ꯊꯥꯏꯅ ꯃꯃꯥꯡꯉꯩ ꯃꯇꯝ ꯑꯃꯗ ꯈꯨꯜ ꯑꯃꯗ ꯔꯥꯁꯤꯇꯣꯝꯕꯤ ꯀꯧꯕꯤ ꯅꯨꯄꯤ ꯑꯃ ꯂꯩꯔꯝꯃꯤ꯫ ꯔꯥꯁꯤꯇꯣꯝꯕꯤ ꯃꯁꯛ ꯃꯇꯧ ꯌꯥꯝꯅ ꯐꯖꯔꯝꯃꯤ꯫ ꯔꯥꯁꯤꯇꯣꯝꯕꯤ ꯌꯥꯝꯅ ꯉꯟꯅ ꯃꯌꯨꯝ ꯄꯥꯜꯂꯝꯃꯤ꯫ ꯔꯥꯁꯤꯇꯣꯝꯕꯤꯒꯤ ꯃꯄꯨꯔꯣꯏꯕꯒꯤ ꯃꯃꯤꯡꯅ ꯁꯥꯃꯨ ꯀꯧꯔꯝꯃꯤ꯫ ꯁꯥꯃꯨꯗꯤ ꯃꯥꯒꯤ ꯅꯨꯄꯤꯗꯒꯤ ꯆꯍꯤ ꯐꯅ ꯌꯥꯝꯅ ꯍꯜꯂꯝꯃꯤ꯫ ꯁꯥꯃꯨꯅ ꯃꯥꯒꯤ ꯅꯨꯄꯤ ꯔꯥꯁꯤꯇꯣꯝꯕꯤꯕꯨ ꯌꯥꯝꯅ ꯂꯨꯅ ꯇꯧꯔꯝꯃꯤ꯫ ꯔꯥꯁꯤꯇꯣꯝꯕꯤꯅ ꯍꯦꯛ ꯂꯩꯌꯨ ꯍꯥꯏꯔꯤꯕ ꯃꯈꯩ ꯂꯩꯔꯝꯃꯤ꯫ ꯃꯈꯣꯏ ꯑꯅꯤꯒꯤ ꯃꯆꯥꯅꯨꯄꯥ ꯑꯃꯁꯨ ꯄꯣꯛꯂꯝꯃꯤ꯫ ꯃꯃꯤꯡꯅ ꯆꯤꯡꯂꯦꯟ ꯍꯥꯏꯅ ꯀꯧꯔꯝꯃꯤ꯫ ꯆꯤꯡꯂꯦꯟꯁꯨ ꯄꯥꯈꯪ ꯐꯥꯔꯦ, ꯅꯨꯄꯤ ꯊꯤꯕ ꯌꯥꯔꯦ꯫ ꯔꯥꯁꯤꯇꯣꯝꯕꯤꯒ ꯆꯤꯡꯂꯦꯟꯒ ꯆꯠꯃꯤꯟꯅꯕ ꯃꯇꯝꯗ ꯃꯃꯥ ꯃꯆꯥ ꯃꯥꯜꯂꯝꯗꯦ, ꯃꯆꯤꯜ ꯃꯧꯄ꯭ꯋꯥ ꯃꯥꯜꯂꯝꯃꯤ꯫ ꯅꯣꯡꯃ ꯔꯥꯁꯤꯇꯣꯝꯕꯤꯒ ꯃꯆꯥꯅꯨꯄꯥ ꯆꯤꯡꯂꯦꯟꯒꯗꯨ ꯀꯩꯊꯦꯜꯗ ꯆꯠꯂꯝꯃꯤ꯫ ꯀꯩꯊꯦꯜ ꯐꯝꯕꯤ ꯅꯨꯄꯤ ꯑꯃꯅ ꯔꯥꯁꯤꯇꯣꯝꯕꯤꯒ ꯆꯤꯡꯂꯦꯟꯒꯗ ꯌꯦꯡꯗꯨꯅ ꯑꯁꯨꯝꯅ ꯍꯥꯏꯔꯛꯏ, "ꯅꯈꯣꯏ ꯑꯅꯤꯕꯨ ꯅꯆꯤꯟ ꯅꯅꯥꯎ ꯅꯠꯇ꯭ꯔꯣ? ꯀꯅꯥꯅ ꯑꯍꯟꯅꯣ? ꯏꯕꯨꯡꯉꯣ, ꯅꯪꯅ ꯑꯍꯜꯂꯥ?" ꯆꯤꯡꯂꯦꯟ ꯃꯊꯟꯗ ꯃꯆꯤꯟꯗ ꯃꯨꯔꯨꯝ ꯃꯨꯔꯨꯝ ꯁꯣꯜꯂꯤ꯫ "ꯑꯩꯅ ꯉꯁꯥꯏꯅ ꯁꯤ ꯊꯣꯛꯀꯅꯤꯅꯅꯦ, ꯏꯃꯥꯒ ꯆꯠꯄ ꯇꯜꯂꯦ ꯇꯜꯂꯦꯅ ꯐꯅ ꯀꯟꯅꯗꯤ ꯍꯥꯏꯖꯕꯅꯦ꯫" ꯔꯥꯁꯤꯇꯣꯝꯕꯤꯅ ꯅꯣꯛꯂꯒ, "ꯏꯆꯦ, ꯃꯥꯁꯦ ꯑꯩꯒꯤ ꯏꯆꯥꯅꯤ꯫ ꯃꯃꯤꯡꯅ ꯆꯤꯡꯂꯦꯟ ꯀꯧꯕꯅꯤ꯫" ꯄꯣꯠꯐꯝ ꯐꯝꯕꯤ ꯑꯗꯨ ꯌꯥꯝꯅ ꯉꯛꯅ, "ꯀꯔꯤꯅꯣꯅꯦ ꯅꯣꯏꯅ ꯍꯥꯏꯔꯤꯁꯤꯕꯣ? ꯅꯨꯄꯥ ꯑꯁꯤꯕꯨ ꯅꯪꯒꯤ ꯅꯆꯥꯅꯨꯄꯥꯅꯤ ꯍꯥꯏꯕ? ꯑꯁ, ꯊꯥꯗꯤ ꯑꯣꯟꯊꯣꯛꯅ ꯊꯥꯖꯈꯤꯗ꯭ꯔꯦꯗ꯫ ꯅꯠꯇꯦ, ꯑꯩꯕꯨ, ꯅꯣꯏꯒꯤꯁꯤꯕꯨ ꯑꯩꯕꯨ ꯑꯍꯜꯅꯤ ꯍꯥꯏꯗꯨꯅ ꯁꯥꯟꯅꯔꯤꯕ꯭ꯔꯣ?" "ꯍꯩꯃꯥ, ꯏꯆꯦ, ꯁꯥꯟꯅꯕ ꯅꯠꯇꯤꯌꯦ, ꯑꯁꯦꯡꯕꯒꯤꯅꯦ꯫ ꯃꯥꯁꯦ ꯑꯩꯅ ꯍꯦꯛ ꯄꯣꯛꯆꯕ ꯑꯩꯒꯤ ꯏꯆꯥꯅꯤ꯫" ꯄꯣꯠꯐꯝ ꯐꯝꯕꯤ ꯅꯨꯄꯤ ꯑꯗꯨꯅ, "ꯍꯥ, ꯈꯪꯗ꯭ꯔꯦꯗ, ꯑꯩ ꯀꯣꯛꯀꯥꯁꯦ ꯏꯉꯥꯎ ꯍꯦꯛ ꯉꯥꯎꯏ꯫ ꯀꯔꯤ ꯀꯔꯤꯅꯣ ꯅꯣꯏꯅ ꯂꯧꯒꯗꯕꯗꯣ ꯂꯧꯔꯣ꯫ ꯑꯩꯗꯤꯅꯦ, ꯃꯪꯂ ꯇꯥꯏꯕꯪꯂ ꯒ꯭ꯌꯥꯟ ꯑꯃꯠꯇ ꯇꯥꯗ꯭ꯔꯦ꯫" ꯔꯥꯁꯤꯇꯣꯝꯕꯤꯒ ꯆꯤꯡꯂꯦꯟꯒꯁꯨ ꯄꯣꯠ-ꯆꯩ ꯈꯔ ꯂꯩꯗꯨꯅ ꯂꯝꯕꯤꯗ ꯂꯥꯛꯂꯝꯃꯤ꯫ ꯂꯝꯕꯤꯗ ꯄꯥꯈꯪ ꯃꯆꯥ ꯈꯔ ꯂꯩꯔꯝꯃꯤ꯫ ꯄꯥꯈꯪ ꯃꯆꯥꯁꯤꯡ ꯑꯗꯨ ꯃꯈꯣꯏ ꯃꯁꯦꯜ ꯑꯁꯨꯝꯅ ꯍꯥꯏꯅꯔꯝꯃꯤ, "ꯏꯇꯥꯎ, ꯑꯥꯗ ꯂꯥꯛꯏꯕ ꯅꯨꯄꯤꯁꯦ ꯀꯌꯥꯗ ꯐꯖꯔꯤꯅꯣ ꯌꯦꯡꯉꯨꯅꯦ꯫ ꯑꯁꯤꯗꯤ ꯐꯖꯩꯍꯦ꯫ ꯃꯥꯒ ꯂꯥꯛꯃꯤꯟꯅꯔꯤꯕ ꯅꯨꯄꯥ ꯑꯁꯤꯕꯨ ꯃꯥꯏ ꯅꯨꯄꯥ ꯑꯣꯏꯖꯥꯠꯂꯣ? ꯃꯥꯟꯗꯦꯗ, ꯃꯁꯛ ꯃꯥꯟꯅꯩ, ꯃꯆꯤꯟ ꯃꯅꯥꯎ ꯃꯥꯜꯂꯦ꯫ ꯏꯇꯥꯎ, ꯑꯩꯗꯤ ꯑꯁꯤ ꯅꯨꯄꯤꯁꯦ ꯃꯧ ꯃꯥꯜꯂꯦ, ꯐꯤ ꯏꯜꯂꯦꯕ꯫ ꯍꯧꯖꯤꯛꯀꯥꯟ ꯂꯩꯁꯥꯕꯤꯉꯩꯁꯨꯅꯦ ꯂꯣꯏꯅ ꯐꯤ ꯏꯜꯂꯕꯅꯤ꯫ ꯌꯧꯁꯤꯜꯂꯛꯇꯣꯔꯦꯍꯦ꯫" ꯔꯥꯁꯤꯇꯣꯝꯕꯤꯒ ꯆꯤꯡꯂꯦꯟꯒꯁꯨ ꯅꯨꯄꯥ ꯃꯆꯥꯁꯤꯡ ꯑꯗꯨꯒꯤ ꯃꯅꯥꯛꯇ ꯆꯪꯁꯤꯜꯂꯛꯂꯝꯃꯤ꯫ ꯅꯨꯄꯥ ꯃꯆꯥ ꯑꯃꯅ, "ꯏꯆꯦ ꯍꯥꯏꯒꯗ꯭ꯔꯥ, ꯏꯆꯜ ꯍꯥꯏꯒꯗ꯭ꯔꯥ? ꯁꯛ ꯌꯥꯝ ꯐꯖꯩ꯫ ꯃꯤꯡ ꯑꯝꯇ ꯈꯪꯖꯍꯧꯕ ꯌꯥꯒꯗ꯭ꯔꯥ?" ꯅꯨꯄꯥꯗꯨꯅ ꯑꯗꯨꯝꯅ ꯍꯥꯏꯔꯛꯄꯗꯨꯗ ꯆꯤꯡꯂꯦꯟ ꯑꯗꯨ ꯌꯥꯝꯅ ꯁꯥꯎꯅꯤꯡꯂꯝꯃꯤ꯫ ꯆꯤꯡꯂꯦꯟ ꯆꯠꯂꯝꯕꯗꯒꯤ ꯃꯃꯥꯏ ꯑꯗꯨ ꯐꯠ ꯂꯩꯊꯣꯛꯇꯨꯅ, "ꯅꯣꯏꯅ ꯍꯥꯏꯗꯨ ꯀꯅꯥꯗꯅꯣ?" "ꯏꯕꯨꯡꯉꯣ, ꯅꯣꯏ ꯅꯆꯦꯁꯤꯗ ꯍꯥꯏꯕꯅꯤ, ꯅꯪ ꯇꯨꯃꯤꯟꯅ ꯉꯥꯛꯇ ꯂꯩꯌꯨ꯫ ꯃꯔꯝ ꯃꯣꯛꯄꯅꯤꯁꯦ, ꯑꯆꯥꯄꯣꯠ ꯂꯩꯕꯤꯗꯣꯏꯅꯤ꯫" ꯆꯤꯡꯂꯦꯟ ꯁꯥꯎꯅꯤꯡꯕꯅ ꯃꯩ ꯍꯧꯔꯝꯃꯤ꯫ ꯔꯥꯁꯤꯇꯣꯝꯕꯤꯅ, "ꯏꯃꯥꯒꯤ ꯆꯤꯡꯂꯦꯟ, ꯑꯉꯥꯎꯕꯁꯤꯡ ꯑꯁꯤꯒ ꯃꯥꯟꯅꯕ ꯍꯧꯅꯗꯦ꯫ ꯏꯃꯥꯒ ꯌꯨꯝꯗ ꯆꯠꯁꯤꯜꯂꯛꯑꯣ꯫" ꯑꯁꯤ ꯍꯥꯏꯗꯨꯅ ꯔꯥꯁꯤꯇꯣꯝꯕꯤꯅ ꯃꯆꯥꯅꯨꯄꯥ ꯆꯤꯡꯂꯦꯟꯕꯨ ꯄꯨꯗꯨꯅ ꯆꯠꯈꯤꯔꯝꯃꯤ꯫ ꯅꯨꯄꯥꯁꯤꯡ ꯑꯗꯨ ꯔꯥꯁꯤꯇꯣꯝꯕꯤꯒꯤ ꯋꯥꯗꯨ ꯇꯥꯔꯒ ꯃꯈꯣꯏ ꯃꯁꯦꯜ ꯉꯛꯅ ꯌꯦꯡꯅꯔꯝꯃꯤ꯫ ꯅꯨꯄꯥ ꯑꯃꯅ, "ꯀꯩꯅꯣꯅꯦ ꯍꯧꯖꯤꯛꯀꯤꯗꯨꯕꯣ? ꯃꯃꯥ ꯃꯆꯥꯔꯅꯦ? ꯑꯁ, ꯃꯥꯟꯗꯤ ꯃꯥꯟꯗꯦꯍꯦ꯫" "ꯃꯥꯟꯗꯦ, ꯃꯆꯤꯟ ꯃꯅꯥꯎ ꯃꯥꯜꯂꯤ꯫" ꯑꯁꯨꯝꯅ ꯅꯨꯄꯥꯁꯤꯡ ꯑꯗꯨ ꯋꯥꯔꯤ ꯁꯥꯟꯅꯗꯨꯅ ꯂꯩꯔꯝꯃꯤ꯫ ꯆꯤꯡꯂꯦꯟꯒ ꯔꯥꯁꯤꯇꯣꯝꯕꯤꯒꯁꯨ ꯃꯌꯨꯝ ꯌꯧꯔꯛꯂꯦ꯫ ꯁꯥꯃꯨꯗꯨ ꯁꯨꯃꯥꯡꯗ ꯄꯌꯥ ꯍꯤꯗꯨꯅ ꯂꯩꯔꯝꯃꯤ꯫ ꯃꯆꯥꯅ ꯁꯥꯎꯅ ꯆꯪꯂꯛꯄꯗꯨ ꯎꯕꯗ ꯁꯥꯃꯨꯅ ꯃꯆꯥꯗ ꯑꯁꯨꯝꯅ ꯍꯥꯏꯔꯝꯃꯤ, "ꯀꯩꯗꯧꯔꯦ ꯆꯤꯡꯂꯦꯟ? ꯅꯪꯅ ꯁꯥꯎꯅ ꯑꯃꯨꯛ ꯆꯪꯂꯛꯂꯤꯕꯗꯤ? ꯅꯠꯇꯦ, ꯅꯪꯕꯨ ꯀꯅꯥꯒ ꯀꯔꯤꯃꯨꯛ ꯍꯥꯏꯅꯔꯛꯑꯒꯦ?" "ꯍꯣꯏ, ꯏꯄꯥꯇꯣꯟ ꯃꯌꯥꯝꯒ ꯊꯦꯡꯅꯔꯛꯑꯦ, ꯑꯗꯨꯒꯤ꯫" ꯁꯥꯃꯨꯗꯨ ꯄꯌꯥ ꯍꯤꯕꯗꯨ ꯂꯦꯞꯇꯨꯅ, "ꯀꯔꯤꯅꯣꯅꯦ ꯆꯤꯡꯂꯦꯟ ꯅꯪꯅ ꯍꯥꯏꯔꯤꯁꯤꯕꯣ? ꯏꯄꯥꯕꯨ ꯋꯥꯈꯜ ꯑꯝꯇ ꯇꯥꯍꯜꯂꯨꯅꯦꯍꯦ꯫" "ꯍꯣꯏ, ꯏꯃꯥꯗ ꯍꯪꯉꯣ, ꯒ꯭ꯌꯥꯟ ꯇꯥꯅꯕ꯫" ꯑꯁꯤ ꯍꯥꯏꯔꯝꯂꯒ ꯆꯤꯡꯂꯦꯟ ꯑꯗꯨ ꯁꯥꯎꯅ ꯏꯃꯨꯡꯗ ꯆꯪꯈꯤ꯫ "ꯍꯩ, ꯃꯃꯥ, ꯀꯔꯤꯒꯤꯅꯣꯅꯦ ꯅꯆꯥꯅꯨꯄꯥ ꯑꯁꯤꯅ ꯁꯥꯎꯔꯤꯁꯤꯕꯣ?" ꯔꯥꯁꯤꯇꯣꯝꯕꯤꯅ ꯂꯝꯕꯤꯗ ꯊꯦꯡꯅꯔꯛꯄꯁꯤꯡ ꯑꯗꯨ ꯃꯄꯨꯔꯣꯏꯕꯗ ꯇꯝꯂꯝꯃꯤ꯫ ꯁꯥꯃꯨꯅ ꯁꯥꯎꯅ, "ꯀꯅꯥꯒꯤ ꯃꯆꯥ ꯃꯁꯨꯅꯣꯅꯦ? ꯃꯌꯥꯡꯂꯦꯟ ꯑꯗꯨꯗ ꯂꯤꯆꯩꯅ ꯁꯥꯟꯊꯗꯅꯀꯣ꯫ ꯃꯁꯤꯗꯅꯤꯅꯦ ꯑꯩꯅ ꯅꯉꯣꯟꯗ ꯌꯨꯝꯗꯒꯤ ꯃꯄꯥꯟ ꯊꯣꯛꯀꯅꯨ, ꯊꯣꯛꯀꯅꯨꯅ ꯍꯥꯏꯔꯤꯕꯁꯦ꯫ ꯅꯨꯄꯥꯁꯤꯡ ꯑꯗꯨꯅ ꯅꯪꯕꯨ ꯐꯥꯗꯨꯅ ꯄꯨꯈ꯭ꯔꯣ, ꯑꯩꯗꯤ ꯃꯥꯡꯖꯔꯣꯏꯗ꯭ꯔꯣ?" "ꯑꯣꯏꯔꯣꯏ ꯄꯥꯔꯣꯏꯗꯕꯗ ꯀꯗꯥꯏ ꯀꯗꯥꯏꯗꯒꯤ ꯋꯥꯅꯣ ꯉꯥꯡꯂꯤꯕ ꯃꯌꯥꯝꯁꯤꯕꯣ? ꯑꯩꯅ ꯐꯅ ꯅꯍꯥ ꯃꯥꯟꯖꯔꯕꯁꯨ ꯑꯩꯁꯦ ꯏꯆꯥ ꯄꯥꯈꯪ ꯐꯥꯔꯕꯅꯤ꯫" ꯔꯥꯁꯤꯇꯣꯝꯕꯤ ꯃꯆꯤꯟꯗ ꯑꯗꯨꯝꯅ ꯍꯥꯏꯔꯕꯁꯨ ꯃꯤꯅ ꯅꯍꯥ ꯑꯣꯏꯔꯤ ꯍꯥꯏꯕ ꯑꯗꯨꯗ ꯌꯥꯝꯅ ꯍꯔꯥꯎꯖꯔꯝꯃꯤ꯫ ꯔꯥꯁꯤꯇꯣꯝꯕꯤꯗꯨ ꯏꯃꯨꯡꯗ ꯆꯪꯗꯨꯅ ꯃꯤꯡꯁꯦꯜ ꯌꯦꯡꯗꯨꯅ ꯂꯩꯔꯝꯃꯤ꯫ ꯔꯥꯁꯤꯇꯣꯝꯕꯤ ꯃꯊꯟꯇ ꯑꯁꯨꯝꯅꯁꯨ ꯈꯜꯂꯝꯃꯤ, "ꯑꯩꯁꯦ ꯐꯗꯤ ꯐꯖꯕ ꯖꯥꯠꯅꯤꯀꯣ꯫ ꯁꯤꯗꯅꯤꯅꯦ ꯅꯨꯄꯥ ꯃꯆꯥ ꯃꯌꯥꯝ ꯑꯁꯤꯅ ꯑꯩꯉꯣꯟꯗ ꯉꯥꯎꯔꯤꯁꯦ꯫" ꯑꯁꯤ ꯍꯥꯏꯗꯨꯅ ꯔꯥꯁꯤꯇꯣꯝꯕꯤꯗꯨ ꯃꯣꯃꯣꯟ ꯅꯣꯛꯆꯔꯝꯃꯤ꯫ ꯁꯣꯝꯗꯅ ꯂꯦꯝꯕꯤꯗꯨ ꯊꯣꯏꯅꯨꯍꯣꯏꯗ ꯂꯥꯛꯂꯝꯃꯤ꯫ ꯊꯣꯏꯅꯨ ꯐꯤ ꯁꯨꯗꯨꯅ ꯂꯩꯔꯝꯃꯤ꯫ ꯂꯦꯝꯕꯤ ꯊꯣꯏꯅꯨꯒꯤ ꯃꯅꯥꯛꯇ ꯆꯪꯗꯨꯅ, "ꯏꯕꯦꯝꯃ, ꯅꯪꯒꯤ ꯐꯤ ꯁꯨꯕꯒꯗꯣ ꯑꯝꯇ ꯂꯦꯞꯈꯣ, ꯄꯥꯎ ꯑꯃ ꯇꯝꯕꯤꯒꯦ꯫" "ꯀꯩ ꯄꯥꯎꯅꯣ ꯏꯇꯥ?" "ꯇꯥ ꯆꯤꯡꯂꯦꯟꯗꯣ ꯉꯁꯥꯏ ꯑꯩꯅ ꯀꯩꯊꯦꯜ ꯆꯠꯄꯗ ꯅꯨꯄꯤ ꯑꯃꯒ ꯆꯠꯍꯧꯏ꯫" ꯂꯦꯝꯕꯤꯅ ꯇꯝꯂꯤꯕ ꯄꯥꯎꯗꯨ ꯇꯥꯕꯗ ꯊꯣꯏꯅꯨ ꯌꯥꯝꯅ ꯄꯥꯈꯠꯂꯝꯃꯤ꯫ "ꯀꯩꯅꯣ ꯏꯇꯥ ꯅꯪ ꯍꯥꯏꯔꯤꯁꯤꯕꯣ? ꯑꯗꯨꯕꯨ ꯑꯁꯦꯡꯕꯔꯣ?" "ꯍꯣ, ꯑꯁꯦꯡꯕꯅꯤ ꯏꯇꯥ, ꯑꯩ ꯏꯃꯤꯠꯃꯛꯅ ꯎꯔꯛꯂꯕꯅꯤ꯫ ꯅꯨꯄꯤ ꯑꯗꯨꯕꯨꯗꯤ ꯃꯁꯛ ꯌꯥꯝꯅ ꯐꯖꯩ꯫" ꯊꯣꯏꯅꯨꯗꯨ ꯃꯄꯤ ꯏꯔꯥ ꯆꯦꯜꯂꯤ꯫ ꯂꯦꯝꯕꯤꯅ ꯋꯥ ꯃꯈꯥ ꯑꯃꯨꯛ ꯇꯥꯔꯛꯏ꯫ "ꯏꯇꯥ, ꯅꯪ ꯃꯊꯪ ꯎꯅꯕꯗ ꯇꯥ ꯆꯤꯡꯂꯦꯟꯗ ꯆꯦꯟꯈ꯭ꯔꯣ꯫ ꯅꯨꯄꯤꯗꯣ ꯃꯁꯛ ꯌꯥꯝ ꯐꯖꯩ ꯍꯥꯏꯕ꯫" "ꯏꯇꯥ, ꯍꯌꯦꯡ ꯇꯥ ꯆꯤꯡꯂꯦꯟꯗꯣ ꯑꯩꯕꯨ ꯎꯅꯕ ꯂꯥꯛꯀꯅꯤ, ꯑꯗꯨꯗ ꯆꯦꯟꯈ꯭ꯔꯒꯦ꯫" ꯑꯁꯨꯝꯅ ꯃꯈꯣꯏ ꯑꯅꯤꯗꯣ ꯋꯥꯔꯤ ꯁꯥꯟꯅꯗꯨꯅ ꯂꯩꯔꯤꯉꯩꯗ ꯊꯕꯥꯗꯣ ꯊꯣꯡꯒꯥꯜꯂꯣꯝꯗꯒꯤ ꯆꯪꯂꯛꯏ꯫ "ꯊꯣꯏꯅꯨ, ꯅꯪꯁꯨ ꯂꯥꯛꯑꯝꯃꯤꯗꯅ?" "ꯍꯣꯏ ꯏꯟꯗꯣꯝꯆꯥ, ꯂꯥꯛꯑꯝꯃꯤꯅꯦ꯫ ꯏꯟꯗꯣꯝꯆꯥꯕꯨ ꯀꯗꯥꯏ ꯆꯠꯂꯨꯕꯅꯣ?" "ꯅꯗꯣꯝꯆꯥꯁꯦ ꯁꯦꯜ ꯊꯧꯔꯨꯕꯅꯤ꯫ ꯃꯤꯁꯤꯡꯁꯦ ꯁꯦꯜ ꯄꯨꯔꯝꯗꯥꯏꯗꯗꯤ ꯈꯣꯟꯖꯦꯜꯒꯁꯦ ꯅꯧꯊꯔꯗꯅ, ꯁꯦꯜ ꯁꯤꯡꯉꯝꯗꯥꯏꯗꯅꯅꯦ ꯃꯣꯏꯅ ꯍꯦꯟꯅ ꯆꯥꯎꯈ꯭ꯔꯦ꯫ ꯑꯗꯣ ꯃꯤꯕꯨ ꯊꯦꯡꯅꯔꯛꯇ꯭ꯔꯕꯣ ꯏꯟꯗꯣꯝꯆꯥ?" "ꯊꯦꯡꯕꯨꯗꯤ ꯊꯦꯡꯅꯔꯛꯑꯦ꯫ ꯅꯣꯡꯃ ꯅꯤꯅꯤ ꯂꯩꯔꯒ ꯄꯤꯔꯒꯦ ꯁꯤ ꯉꯥꯛꯇꯅꯤ꯫ ꯍꯥ, ꯅꯪ ꯈꯨꯔꯥꯅꯁꯨ ꯅꯗꯣꯝꯆꯥꯁꯦ ꯁꯥꯎꯕꯅ ꯂꯣꯏꯔꯕꯅꯤ꯫ ꯅꯗꯣꯝꯆꯥꯅ ꯃꯤꯒꯤ ꯑꯋꯥꯕꯁꯦ ꯌꯦꯡꯕ ꯉꯝꯗꯗꯨꯅꯅꯦ, ꯃꯤꯅ ꯁꯦꯜ ꯍꯪꯂꯛꯄꯗꯅꯦ, ꯂꯩꯇꯦ ꯍꯥꯏꯕꯁꯦ ꯁꯨꯡꯉꯝ ꯍꯦꯛ ꯉꯝꯗꯦ꯫" ꯊꯕꯥꯗꯣ ꯃꯆꯥꯅꯨꯄꯤ ꯊꯣꯏꯅꯨꯗ ꯌꯦꯡꯗꯨꯅ, "ꯊꯣꯏꯅꯨ, ꯏꯃꯥꯕꯨ ꯏꯁꯤꯡ ꯈꯧꯔꯥꯡꯉꯤꯅꯦꯍꯦ꯫ ꯏꯃꯨꯡꯗ ꯆꯪꯂꯒ ꯏꯁꯤꯡ ꯈꯖꯤꯛꯇ ꯀꯜꯂꯛꯎ꯫" ꯊꯣꯏꯅꯨꯗꯨ ꯁꯥꯎꯅ, "ꯏꯁꯤꯡ ꯈꯧꯔꯥꯡꯂꯒꯅꯅꯦ, ꯆꯥꯛꯈꯨꯝꯗ ꯆꯪꯉꯒ ꯀꯣꯛ ꯀꯜꯂꯒ ꯊꯛꯎ꯫" ꯑꯁꯤ ꯍꯥꯏꯔꯝꯂꯒ ꯊꯣꯏꯅꯨꯗꯨ ꯏꯃꯨꯡꯗ ꯆꯪꯈꯤ꯫ "ꯍꯩꯃꯥ, ꯀꯔꯤꯅꯣꯅꯦ ꯃꯁꯤꯅ ꯁꯥꯎꯔꯒ ꯂꯩꯔꯝꯃꯤꯁꯤꯅ? ꯁꯥꯎꯒꯗꯕ ꯑꯩꯅꯁꯨ ꯁꯥꯎꯗ꯭ꯔꯦ꯫" "ꯍꯣꯏ ꯏꯟꯗꯣꯝꯆꯥ, ꯅꯆꯥꯅꯨꯄꯤꯅ ꯁꯥꯎꯔꯤꯁꯦ ꯑꯇꯩꯒꯤ ꯅꯠꯇꯦ꯫ ꯅꯌꯥꯅꯨꯄꯥꯗꯣ ꯃꯁꯛ ꯐꯖꯕ ꯅꯨꯄꯤ ꯑꯃꯒ ꯆꯠꯃꯤꯟꯅꯗꯅ ꯂꯩꯔꯦ, ꯑꯗꯨꯒꯤ ꯁꯥꯎꯔꯤꯕ꯫" "ꯑꯗꯨꯒꯤ ꯑꯣꯏꯔꯦ ꯃꯥꯅ ꯁꯥꯎꯔꯤꯁꯤꯗꯤ꯫ ꯁꯥꯎꯗꯧꯕ ꯃꯤꯗ ꯁꯥꯎꯗ꯭ꯔꯒ ꯑꯩꯉꯣꯟꯗ ꯑꯣꯏꯅ, ꯃꯃꯥ ꯑꯩꯉꯣꯟꯗ ꯑꯣꯏꯅ ꯁꯥꯎꯔꯤꯕꯅꯤꯅꯦ ꯃꯥ꯫" "ꯏꯟꯗꯣꯝꯆꯥ, ꯑꯩꯅ ꯆꯦꯟꯈ꯭ꯔꯣ ꯍꯥꯏꯔꯕꯅꯦ꯫" "ꯑꯗꯨꯗ ꯃꯥꯅꯕꯨ ꯀꯔꯤ ꯍꯥꯏꯔꯛꯀꯦ? ꯌꯥꯕꯨ ꯌꯥꯔꯛꯄ꯭ꯔꯣ?" "ꯌꯥꯔꯦ ꯏꯟꯗꯣꯝꯆꯥ, ꯍꯌꯦꯡ ꯆꯦꯜꯂꯅꯤꯅ ꯍꯥꯏ꯫" ꯊꯕꯥ ꯍꯔꯥꯎꯅ, "ꯐꯔꯦꯗ, ꯃꯁꯤꯗ ꯈꯔ ꯊꯨꯅ ꯆꯦꯟꯈ꯭ꯔꯗꯤ ꯐꯅꯤ꯫ ꯃꯁꯛ ꯑꯁꯤꯅ ꯍꯅꯨꯕꯤ ꯃꯥꯜꯂꯤ, ꯃꯆꯤꯟꯒ ꯈꯔ ꯀꯜꯂꯤ꯫ ꯑꯩꯗꯤꯅꯦ, ꯃꯌꯨꯝ ꯄꯥꯟꯕ ꯈꯪꯂꯔꯣꯏꯗ꯭ꯔꯥ ꯍꯥꯏꯗꯨꯅ ꯄꯥꯈꯠꯂꯨꯔꯕꯅꯤ꯫" ꯂꯦꯝꯕꯤꯒ ꯊꯕꯥꯒꯗ ꯋꯥꯔꯤ ꯁꯥꯟꯅꯔꯝꯃꯤ꯫ ꯊꯣꯏꯅꯨꯒ ꯆꯤꯡꯂꯦꯟꯒꯗꯨ ꯆꯤꯡꯌꯥ ꯑꯃꯗ ꯎꯅꯗꯨꯅ ꯋꯥꯔꯤ ꯁꯥꯔꯝꯃꯤ꯫ ꯊꯣꯏꯅꯨ ꯁꯥꯎꯅ, "ꯇꯥ ꯆꯤꯡꯂꯦꯟ, ꯉꯔꯥꯡ ꯅꯪꯒ ꯆꯠꯃꯤꯟꯅꯩ ꯍꯥꯏꯕ ꯅꯨꯄꯤꯗꯨ ꯀꯅꯥꯅꯣ? ꯑꯩꯉꯣꯟꯗ ꯁꯦꯡꯅ ꯍꯥꯏꯌꯨ꯫" "ꯊꯣꯏꯅꯨ, ꯑꯩ ꯀꯅꯥꯝꯇꯒ ꯆꯠꯃꯤꯟꯅꯗꯦ ꯍꯥꯏꯕꯅꯤ꯫ "ꯇꯥ ꯆꯤꯡꯂꯦꯟ, ꯅꯆꯤꯟ ꯊꯤꯒꯅꯨ꯫ ꯇꯥ ꯆꯤꯡꯂꯦꯟꯒ ꯅꯨꯄꯤ ꯑꯗꯨꯒ ꯆꯠꯃꯤꯟꯅꯈꯤ ꯍꯥꯏꯕꯗꯣ ꯏꯇꯥ ꯂꯦꯝꯕꯤꯅ ꯎꯔꯗꯨꯅ ꯑꯩꯉꯣꯟꯗ ꯇꯝꯂꯛꯂꯕꯅꯤ꯫" ꯆꯤꯡꯂꯦꯟꯅ ꯅꯣꯛꯂꯒ, "ꯑꯦ, ꯑꯗꯨ ꯑꯣꯏꯔꯦ? ꯑꯗꯨꯗꯤ ꯑꯩꯈꯣꯏ ꯏꯃꯥꯅꯤ ꯊꯣꯏꯅꯨ꯫ ꯃꯁꯤ ꯅꯨꯄꯥꯁꯦ ꯃꯆꯤꯟ ꯀꯌꯥ ꯊꯤꯔꯤꯅꯣ ꯌꯦꯡꯉꯨꯅꯦ꯫ ꯅꯪꯒ ꯆꯠꯃꯤꯟꯅꯍꯧꯔꯤꯕ ꯅꯨꯄꯤꯗꯣ ꯃꯁꯛ ꯌꯥꯝꯅ ꯐꯖꯩ, ꯂꯩꯁꯥꯕꯤꯅꯤ ꯍꯥꯏꯌꯦ ꯏꯇꯥ ꯂꯦꯝꯕꯤꯅ꯫" "ꯃꯥꯒꯤ ꯂꯦꯝꯕꯤ ꯍꯥꯏꯕ ꯌꯥꯆꯧꯕꯤꯗꯨꯅ ꯍꯥꯏꯔꯒ ꯅꯪꯅ ꯊꯥꯖꯔꯤꯅꯦꯕ꯫ ꯑꯩꯒ ꯉꯔꯥꯡ ꯀꯩꯊꯦꯜꯗ ꯆꯠꯃꯤꯟꯅꯔꯤꯕꯗꯣ ꯑꯩꯈꯣꯏ ꯏꯃꯥꯅꯦ ꯍꯥꯏꯕꯅꯤꯃꯤ ꯊꯣꯏꯅꯨ ꯅꯪꯕꯣ꯫" "ꯌꯥꯔꯦ ꯆꯤꯟꯊꯤꯕ, ꯉꯁꯤꯃ ꯑꯩꯕꯨ ꯅꯣꯏꯗ ꯄꯨꯔꯒ ꯆꯠꯀꯗꯕꯅꯤ꯫" "ꯍꯦ, ꯑꯗꯨꯗꯤ ꯌꯥꯈꯤꯔꯣꯏ꯫ ꯏꯃꯥꯒ ꯄꯥꯕꯒꯅ ꯑꯩꯁꯦ ꯑꯉꯥꯡ ꯑꯣꯏꯔꯤ ꯍꯥꯏ, ꯑꯗꯨꯅ ꯆꯩꯔꯛꯀꯅꯤ꯫" "ꯅꯪ ꯑꯉꯥꯡ ꯑꯣꯏꯔꯤꯕ ꯍꯧꯖꯤꯛꯀꯤꯗꯣ? ꯅꯃꯥꯟꯅꯕꯁꯤꯡꯗꯤ ꯃꯆꯥꯒ ꯂꯣꯏꯅ ꯆꯥꯎꯅꯈ꯭ꯔꯕꯅꯤ꯫ ꯑꯩꯗꯤ ꯈꯪꯗꯦ꯫ ꯉꯁꯤ ꯆꯦꯟꯅꯤ ꯍꯥꯏꯔꯤꯁꯤꯅꯤ꯫" ꯑꯁꯨꯝꯅ ꯊꯣꯏꯅꯨꯅ ꯌꯥꯗꯗꯨꯅ ꯆꯤꯡꯂꯦꯟꯒ ꯊꯣꯏꯅꯨꯒ ꯆꯦꯟꯕꯗ ꯇꯥꯔꯝꯃꯤ꯫ ꯅꯨꯃꯤꯗꯥꯡ ꯑꯗꯨ ꯁꯥꯃꯨꯅ ꯆꯥꯛ ꯊꯣꯡꯂꯤ꯫ ꯔꯥꯁꯤꯇꯣꯝꯕꯤꯅ ꯃꯩ ꯇꯤꯛꯅ ꯇꯤꯛꯅ ꯆꯨꯖꯥꯛ ꯑꯗꯨ ꯆꯥꯔꯤ꯫ ꯁꯥꯃꯨꯅ ꯃꯥꯒꯤ ꯅꯨꯄꯤꯗ ꯑꯁꯨꯝꯅ ꯍꯥꯏꯔꯝꯃꯤ, "ꯃꯃꯥ, ꯅꯆꯥꯅꯨꯄꯥ ꯑꯗꯨꯕꯨ ꯍꯧꯖꯤꯛ ꯐꯥꯎꯕ ꯍꯜꯂꯛꯇꯦꯅꯦꯍꯦ꯫" ꯔꯥꯁꯤꯇꯣꯝꯕꯤꯅ ꯆꯨꯖꯥꯛ ꯑꯗꯨ ꯁꯥꯏꯅ ꯁꯥꯏꯅ ꯍꯥꯏꯔꯛꯏ, "ꯃꯣꯏ ꯃꯄꯥ ꯃꯃꯥꯟꯅꯕꯒꯤ ꯌꯨꯝꯗ ꯂꯩꯖꯔꯝꯒꯅꯤ꯫ ꯆꯥꯛꯇꯣ ꯈꯔ ꯊꯨꯅ ꯑꯝꯇ ꯂꯣꯏꯁꯤꯟꯕꯤꯔꯣ꯫ ꯑꯩ ꯆꯥꯛ ꯂꯥꯝꯕꯅ ꯄꯨꯛꯁꯦ ꯀꯩꯅꯣꯝ ꯇꯧꯔꯦꯕ꯫" "ꯂꯣꯏꯗꯣꯔꯦ, ꯂꯣꯏꯗꯣꯔꯦ, ꯑꯗꯨꯒ ꯆꯥꯔꯁꯤ꯫" ꯁꯥꯃꯨꯁꯨ ꯃꯥꯒꯤ ꯅꯨꯄꯤꯅ ꯆꯥꯛ ꯂꯥꯝꯃꯤ ꯍꯥꯏꯕꯗꯨꯗ ꯆꯥꯛꯇꯣ ꯂꯣꯏꯁꯤꯟꯅꯕ ꯀꯟꯅ ꯇꯧꯔꯝꯃꯤ꯫ ꯆꯥꯛ ꯂꯣꯏꯔꯗꯨꯅ ꯁꯥꯃꯨꯒ ꯔꯥꯁꯤꯇꯣꯝꯕꯤꯒꯗꯨ ꯆꯥꯛ ꯆꯥꯊꯣꯛꯂꯝꯃꯤ꯫ ꯔꯥꯁꯤꯇꯣꯝꯕꯤꯅ ꯃꯄꯨꯔꯣꯏꯕꯗ ꯑꯁꯨꯝꯅ ꯍꯥꯏꯔꯝꯃꯤ, "ꯃꯣꯏ ꯃꯄꯥ, ꯑꯩꯗꯤ ꯇꯨꯝꯅꯤꯡꯕꯅ ꯃꯤꯠꯁꯦ ꯄꯥꯡꯕ ꯉꯝꯗ꯭ꯔꯦ꯫ ꯑꯩ ꯇꯨꯝꯃꯨꯔꯒꯦ꯫" "ꯍꯩ, ꯅꯆꯥꯅꯨꯄꯥꯗꯣ ꯍꯧꯖꯤꯛꯐꯥꯎ ꯍꯜꯂꯛꯇꯦꯅꯦ꯫ ꯑꯁ꯭ꯋꯥꯏ ꯐꯥꯎ ꯊꯣꯛꯑꯒ ꯌꯦꯡꯉꯨꯁꯤꯗꯅ ꯃꯃꯥ꯫" "ꯃꯥꯏꯅ ꯍꯟꯖꯔꯛꯀꯅꯤꯗ, ꯄꯥꯈꯪ ꯐꯥꯔꯕꯗꯨꯕꯨ꯫ ꯇꯨꯝꯂꯨꯅꯕ ꯇꯧꯔꯁꯤ꯫" ꯑꯁꯤ ꯍꯥꯏꯗꯨꯅ ꯄꯣꯊꯥꯅꯕ ꯇꯧꯔꯝꯃꯤ꯫ ꯇꯟꯖꯥ ꯑꯗꯨꯗ ꯃꯃꯥꯡ ꯊꯣꯡ ꯑꯗꯨ ꯊꯤꯜꯂꯛꯂꯝꯃꯤ꯫ ꯁꯥꯃꯨꯅ ꯃꯥꯒꯤ ꯅꯨꯄꯤꯗ, "ꯑꯩ, ꯃꯃꯥ, ꯃꯄꯥꯟꯗ ꯃꯤ ꯂꯥꯛꯄ ꯃꯥꯜꯂꯤꯅꯦꯍꯦ, ꯑꯩ ꯑꯃꯨꯛꯇ ꯊꯣꯛꯎꯈꯤꯒꯦ꯫" "ꯍꯣꯏ, ꯍꯣꯏ꯫" ꯁꯥꯃꯨꯗꯨ ꯀꯥꯗꯒꯤ ꯊꯣꯛꯈꯤ꯫ ꯃꯈꯣꯏꯒꯤ ꯃꯃꯥꯡ ꯊꯣꯡ ꯑꯗꯨ ꯍꯥꯡꯗꯣꯛꯂꯝꯃꯤ꯫ ꯄꯣꯏꯔꯩꯗꯨ ꯂꯦꯞꯇꯨꯅ ꯂꯩꯔꯝꯃꯤ꯫ ꯄꯣꯏꯔꯩ ꯎꯕꯗ ꯁꯥꯃꯨ ꯑꯗꯨ ꯏꯉꯛ ꯉꯛꯅ, "ꯍꯥꯏ, ꯄꯣꯏꯔꯩ, ꯅꯪꯕꯨ ꯑꯍꯤꯡꯁꯤꯗ ꯂꯥꯛꯏꯁꯤꯕꯨ ꯀꯔꯤ ꯂꯩꯔꯒꯦ? ꯅꯇꯥꯎꯗꯤ ꯍꯧꯖꯤꯛ ꯐꯥꯎꯕ ꯌꯨꯝꯗ ꯍꯟꯖꯤꯜꯂꯛꯇ꯭ꯔꯤꯅꯦꯍꯦ꯫" "ꯈꯨꯔꯥ, ꯏꯇꯥꯎ ꯆꯤꯡꯂꯦꯟꯗꯣ ꯅꯨꯄꯤ ꯑꯃ ꯄꯨꯔꯛꯍꯧꯔꯦ꯫ ꯄꯥꯎꯁꯦ ꯇꯝꯒꯦ ꯍꯥꯏꯗꯨꯅ ꯑꯩ ꯂꯥꯛꯄꯅꯤ ꯈꯨꯔꯥ꯫" "ꯀꯔꯤ? ꯅꯇꯥꯎ ꯆꯤꯡꯂꯦꯟꯕꯨ ꯅꯨꯄꯤ ꯑꯃ ꯄꯨꯔꯛꯍꯧꯔꯦ ꯍꯥꯏꯕ? ꯆꯥꯛ ꯐꯥꯎꯕ ꯃꯈꯨꯠꯅ ꯆꯥꯕ ꯐꯖꯅ ꯍꯩꯔꯝꯈꯤꯔꯣꯏ, ꯑꯗꯨꯒ ꯅꯨꯄꯤ ꯄꯨꯔꯛꯍꯧꯔꯦ ꯀꯥꯏꯅ꯫ ꯃꯥ ꯈꯪꯒꯅꯤ꯫ ꯍꯩ, ꯄꯣꯏꯔꯩ, ꯅꯇꯥꯎꯗꯨ ꯀꯗꯥꯏꯗ ꯂꯩꯍꯧꯏ? ꯈꯨꯔꯥꯗꯅꯦ, ꯅꯇꯥꯎꯒꯤ ꯂꯩꯐꯝꯗꯣ ꯑꯝꯇ ꯇꯥꯛꯎ꯫" ꯄꯣꯏꯔꯩꯁꯨ ꯁꯥꯃꯨꯒꯤ ꯃꯇꯧꯗꯨ ꯎꯕꯗ ꯄꯥꯈꯠꯄ ꯐꯥꯎꯔꯝꯃꯤ꯫ ꯑꯗꯨꯅ ꯑꯁꯦꯡꯕꯗꯣ ꯍꯥꯏꯔꯝꯗꯦ꯫ "ꯈꯨꯔꯥ, ꯂꯩꯐꯝꯗꯤ ꯈꯪꯗꯦ꯫ ꯑꯩꯅ ꯈꯪꯕꯕꯨ ꯅꯨꯄꯤ ꯄꯨꯔꯛꯑꯦ ꯍꯥꯏꯕ ꯈꯛꯇꯅꯤ꯫ ꯑꯗꯨꯗꯤ ꯈꯨꯔꯥ, ꯑꯩ ꯑꯃꯨꯛ ꯆꯠꯂꯨꯈꯤꯒꯦ꯫" ꯑꯁꯤ ꯍꯥꯏꯔꯝꯂꯒ ꯄꯣꯏꯔꯩꯗꯨ ꯃꯐꯝ ꯑꯗꯨꯗꯒꯤ ꯆꯠꯈꯤꯔꯝꯃꯤ꯫ ꯁꯥꯃꯨꯁꯨ ꯀꯥꯗ ꯆꯪꯂꯛꯂꯦ꯫ ꯔꯥꯁꯤꯇꯣꯝꯕꯤꯅ ꯃꯄꯨꯔꯣꯏꯕꯗ ꯑꯁꯨꯝꯅ ꯍꯥꯏꯔꯝꯃꯤ, "ꯃꯣꯏ ꯃꯄꯥ, ꯀꯅꯥꯅꯣ ꯍꯧꯖꯤꯛ ꯂꯥꯛꯑꯝꯃꯤꯗꯨꯕꯣ?" ꯁꯥꯃꯨꯗꯨ ꯁꯣꯔ ꯁꯥꯡꯅ ꯍꯣꯟꯊꯗꯨꯅ ꯍꯥꯏꯔꯛꯏ, "ꯍꯩ, ꯃꯃꯥ, ꯅꯆꯥꯅꯨꯄꯥꯗꯣ ꯅꯨꯄꯤ ꯄꯨꯔꯛꯑꯦ ꯍꯥꯏꯅꯦ꯫ ꯄꯣꯏꯔꯩꯅ ꯍꯧꯖꯤꯛꯇ ꯂꯥꯛꯇꯨꯅ ꯍꯥꯏꯔꯝꯕꯅꯤ꯫" "ꯀꯔꯤ? ꯏꯆꯥ ꯆꯤꯡꯂꯦꯟꯕꯨ ꯅꯨꯄꯤ ꯄꯨꯔꯛꯑꯦꯕ? ꯅꯠꯇꯦ ꯃꯣꯏ ꯃꯄꯥ, ꯏꯆꯥꯅ ꯄꯨꯔꯛꯂꯤꯕ ꯅꯨꯄꯤ ꯑꯗꯨꯕꯨ ꯃꯁꯛ ꯐꯖꯩ ꯍꯥꯏꯕ꯭ꯔꯣ?" "ꯑꯗꯨꯒ ꯈꯪꯗꯦꯗ꯫ ꯑꯩꯅ ꯗꯞ ꯇꯧꯕꯗꯒꯤ ꯄꯣꯏꯔꯩꯗꯣ ꯀꯤꯗꯅ ꯆꯦꯟꯈ꯭ꯔꯕꯅꯤ꯫" "ꯑꯗꯨꯕꯨ ꯃꯣꯏ ꯃꯄꯥ, ꯐꯖꯅ ꯍꯪꯕꯤꯍꯧꯕ ꯌꯥꯗ꯭ꯔꯣ? ꯑꯩꯗꯤ ꯀꯃꯥꯏ ꯇꯧꯅꯤ? ꯏꯆꯥꯅ ꯆꯦꯜꯂꯛꯂꯤꯕ ꯅꯨꯄꯤꯗꯣ ꯑꯣꯟꯊꯣꯛꯅ ꯌꯦꯡꯅꯤꯡꯈ꯭ꯔꯦꯗ꯫" "ꯃꯃꯥ, ꯅꯪꯕꯨ ꯍꯧꯖꯤꯛꯇ ꯇꯨꯝꯅꯤꯡꯉꯦꯗꯅ ꯍꯥꯏꯔꯝꯗꯥꯏꯅꯦ? ꯅꯆꯥꯅꯨꯄꯥ ꯅꯨꯄꯤ ꯆꯦꯜꯂꯦ ꯇꯥꯕꯗ ꯇꯨꯝꯅꯤꯡꯕꯒ ꯂꯣꯏꯅ ꯃꯥꯡꯈ꯭ꯔꯕ꯭ꯔꯣ?" "ꯍꯣ, ꯇꯨꯝꯅꯤꯡꯗ꯭ꯔꯦ꯫ ꯇꯨꯝꯅꯅꯕ ꯇꯧꯁꯤ ꯃꯃꯥ꯫ ꯍꯌꯦꯡꯗꯤ ꯉꯟꯇꯥ ꯍꯧꯒꯠꯇꯕ ꯌꯥꯔꯣꯏ꯫" ꯑꯁꯨꯝꯅ ꯔꯥꯁꯤꯇꯣꯝꯕꯤꯒ ꯁꯥꯃꯨꯒꯗꯨ ꯇꯨꯝꯂꯝꯃꯤ꯫ ꯃꯊꯪꯒꯤ ꯅꯨꯃꯤꯠꯅꯤ꯫ ꯂꯩꯀꯥꯏꯒꯤ ꯃꯧ ꯈꯔ ꯔꯥꯁꯤꯇꯣꯝꯕꯤꯒ ꯃꯧ ꯂꯧꯕ ꯆꯠꯂꯝꯃꯤ꯫ ꯔꯥꯁꯤꯇꯣꯝꯕꯤ ꯑꯗꯨ ꯊꯣꯏꯅꯨ ꯎꯕꯗ ꯑꯁꯨꯝꯅ ꯋꯥꯈꯜ ꯈꯜꯂꯝꯃꯤ, "ꯀꯔꯤꯅꯣꯅꯦ? ꯑꯩꯒꯤ ꯏꯆꯥꯅꯨꯄꯥꯅ ꯆꯦꯜꯂꯛꯂꯤꯕ ꯅꯨꯄꯤ ꯑꯁꯤꯕꯨ ꯃꯤꯒꯤ ꯃꯋꯥ ꯃꯄꯨꯔꯣꯏꯕ ꯂꯩꯕ ꯅꯨꯄꯤꯔꯅꯦ? ꯃꯥꯅ ꯆꯦꯜꯂꯛꯂꯤꯕꯁꯤꯕꯨ, ꯑꯁ, ꯃꯁꯛꯁꯦ ꯑꯩꯒꯤ ꯏꯆꯥꯒ ꯑꯣꯟꯊꯣꯛꯅ ꯆꯥꯟꯅꯈꯤꯗ꯭ꯔꯦꯗ꯫ ꯃꯁꯛꯁꯦ ꯌꯦꯡꯕꯗ ꯑꯩꯉꯣꯟꯗꯒꯤ ꯆꯍꯤ ꯍꯜꯂꯝꯒꯗꯕ ꯃꯥꯜꯂꯤ꯫ ꯃꯁꯤꯗꯤ ꯀꯥꯟꯅꯗꯦ, ꯆꯍꯤ ꯍꯦꯛꯇ ꯍꯪꯂꯒꯦ꯫" ꯔꯥꯁꯤꯇꯣꯝꯕꯤ ꯃꯣꯃꯣꯟ ꯅꯣꯛꯇꯨꯅ ꯊꯣꯏꯅꯨꯒꯤ ꯃꯅꯥꯛꯇ ꯐꯝꯊꯔꯛꯇꯨꯅ, "ꯏꯃꯧꯕꯨ ꯆꯍꯤ ꯀꯌꯥ ꯁꯨꯔꯒꯦ?" ꯊꯣꯏꯅꯨꯁꯨ ꯔꯥꯁꯤꯇꯣꯝꯕꯤꯅ ꯃꯉꯣꯟꯗ ꯏꯃꯧ ꯍꯥꯏꯅ ꯍꯥꯏꯔꯛꯄꯗꯨꯗ ꯊꯣꯏꯅꯨꯗꯨ ꯌꯥꯝꯅ ꯉꯛꯂꯝꯃꯤ꯫ ꯃꯧ ꯑꯃꯅ ꯑꯁꯨꯝꯅ ꯍꯥꯏꯔꯛꯂꯝꯃꯤ, "ꯃꯍꯥꯛꯁꯦ ꯅꯈꯣꯏ ꯇꯥ ꯆꯤꯡꯂꯦꯟꯒꯤ ꯑꯄꯣꯛꯄ ꯃꯃꯥꯅꯤ꯫" ꯊꯣꯏꯅꯨꯗꯤ ꯉꯛꯄꯅ ꯂꯣꯏꯈ꯭ꯔꯦ꯫ ꯊꯣꯏꯅꯨꯗꯨ ꯔꯥꯁꯤꯇꯣꯝꯕꯤꯗ ꯉꯛꯅ ꯌꯦꯡꯂꯤ꯫ ꯔꯥꯁꯤꯇꯣꯝꯕꯤꯅ ꯅꯣꯛꯂꯒ, "ꯅꯪꯅ ꯌꯦꯡꯂꯤꯕꯗꯣ ꯏꯃꯥ ꯈꯪꯏ꯫ ꯑꯩꯒꯤ ꯁꯛ ꯑꯁꯤꯗ ꯅꯪꯅ ꯑꯩꯁꯦ ꯆꯤꯡꯂꯦꯟꯒꯤ ꯑꯄꯣꯛꯄ ꯃꯃꯥꯅꯤ ꯍꯥꯏꯕ ꯊꯥꯖꯗꯕ ꯑꯣꯏꯔꯝꯒꯅꯤ꯫ ꯏꯃꯥꯁꯦ ꯏꯟꯈꯠꯂꯛꯄꯗ ꯉꯥꯏꯔꯤꯕ ꯂꯩꯁꯥꯕꯤ ꯃꯆꯥ ꯃꯥꯜꯂꯦ ꯍꯥꯏꯗꯨꯅ ꯈꯨꯜ ꯑꯁꯤꯗ ꯍꯥꯏꯅꯔꯤꯕꯅꯤ꯫ ꯂꯩꯁꯥꯕꯤ ꯑꯣꯏꯔꯕꯣꯏ ꯈꯟꯗꯨꯅꯅꯦ, ꯅꯨꯄꯥ ꯃꯆꯥꯁꯤꯡ ꯑꯁꯤ ꯑꯩꯒꯤ ꯏꯇꯨꯡꯗ ꯀꯣꯏꯏꯟ ꯀꯣꯏꯏꯟ ꯏꯟꯅꯔꯤꯕꯅꯤ꯫ ꯑꯩꯗꯤ ꯃꯈꯣꯏꯒꯤ ꯃꯇꯧꯗꯣ ꯎꯕꯗ ꯅꯣꯛꯅꯤꯡꯕꯅꯀꯣ ꯂꯣꯏꯔꯕꯖꯥꯠꯅꯤ꯫" ꯔꯥꯁꯤꯇꯣꯝꯕꯤ ꯑꯗꯣ ꯃꯊꯟꯇ ꯄꯪꯊꯥꯗ ꯊꯥꯒꯠꯆꯔꯝꯃꯤ꯫ ꯃꯧ ꯃꯌꯥꯝ ꯑꯗꯨꯗꯤ ꯔꯥꯁꯤꯇꯣꯝꯕꯤꯒꯤ ꯃꯑꯣꯡ ꯑꯗꯨ ꯌꯦꯡꯗꯨꯅ ꯅꯣꯛꯂꯤ꯫ ꯑꯁꯨꯝꯅ ꯔꯥꯁꯤꯇꯣꯝꯕꯤꯅ ꯃꯃꯧ ꯊꯣꯏꯅꯨꯕꯨ ꯃꯌꯨꯝꯗ ꯄꯨꯔꯛꯂꯝꯃꯤ꯫ ꯔꯥꯁꯤꯇꯣꯝꯕꯤꯒ ꯊꯣꯏꯅꯨꯒꯗꯣ ꯁꯥꯃꯨꯒꯤ ꯃꯅꯥꯛꯇ ꯆꯪꯂꯛꯏ꯫ "ꯍꯩ, ꯃꯃꯥ, ꯅꯪꯒ ꯆꯪꯃꯤꯟꯅꯔꯛꯏꯕ ꯅꯨꯄꯤꯗꯨꯕꯨ ꯀꯅꯥꯅꯣꯅꯦ? ꯅꯈꯣꯏ ꯂꯩꯀꯥꯏꯒꯤ ꯅꯆꯦꯁꯤꯡꯗꯅꯦ ꯑꯩꯈꯣꯏ ꯆꯤꯡꯗꯩ ꯅꯨꯄꯤ ꯆꯦꯜꯂꯦ ꯍꯥꯏꯕꯗꯨꯕꯨ ꯍꯪꯕ ꯂꯥꯛꯂꯤꯕ꯭ꯔꯣ?" ꯔꯥꯁꯤꯇꯣꯝꯕꯤꯅ ꯅꯣꯛꯂꯒ, "ꯃꯣꯏ ꯃꯄꯥ, ꯏꯆꯥ ꯆꯤꯡꯂꯦꯟꯅ ꯄꯨꯔꯛꯄ ꯏꯃꯧ ꯅꯨꯄꯤꯗꯨꯅꯤ꯫" ꯋꯥꯗꯨ ꯇꯥꯕꯗ ꯁꯥꯃꯨꯗꯨ ꯌꯥꯝꯅ ꯉꯛꯂꯝꯃꯤ꯫ ꯔꯥꯁꯤꯇꯣꯝꯕꯤ ꯃꯃꯧꯗ ꯌꯦꯡꯗꯨꯅ, "ꯅꯀꯨꯗ ꯈꯨꯔꯨꯝꯃꯨꯅꯦꯍꯦ꯫" ꯊꯣꯏꯅꯨꯁꯨ ꯃꯀꯨꯗ ꯈꯨꯔꯨꯝꯂꯝꯃꯤ꯫ "ꯌꯥꯔꯦ, ꯌꯥꯔꯦ, ꯏꯃꯧꯁꯤꯗꯤ꯫ ꯍꯧꯒꯠꯂꯣ, ꯍꯧꯒꯠꯂꯣ꯫" ꯔꯥꯁꯤꯇꯣꯝꯕꯤꯅ ꯊꯣꯏꯅꯨꯕꯨ ꯄꯨꯊꯣꯔꯛꯂꯝꯃꯤ꯫ ꯁꯥꯃꯨꯅ ꯑꯁꯨꯝꯅ ꯍꯥꯏꯔꯛꯏ, "ꯍꯩ, ꯃꯃꯥ, ꯅꯪ ꯑꯝꯇ ꯂꯥꯎꯅꯦꯍꯦ꯫" "ꯏꯕꯦꯝꯃ, ꯅꯀꯨꯅ ꯀꯧꯔꯤꯕꯁꯦ ꯀꯔꯤ ꯍꯥꯏꯒꯦꯅ ꯏꯃꯥ ꯑꯝꯇ ꯍꯪꯉꯨꯈꯤꯒꯦ꯫ ꯅꯪ ꯆꯥꯛꯈꯨꯝꯗꯅꯦ ꯃꯌꯥꯝ ꯆꯥꯛ ꯊꯣꯡꯅꯅꯕ ꯇꯧꯔꯤꯕꯁꯦ ꯌꯥꯎꯁꯤꯜꯂꯨꯔꯣ꯫" "ꯍꯣꯏ, ꯏꯃꯥ꯫" ꯊꯣꯏꯅꯨꯗꯨ ꯆꯥꯛꯈꯨꯝꯗ ꯆꯪꯈꯤ꯫ ꯔꯥꯁꯤꯇꯣꯝꯕꯤꯁꯨ ꯃꯄꯨꯔꯣꯏꯕꯒꯤ ꯃꯅꯥꯛꯇ ꯂꯥꯛꯇꯨꯅ, "ꯃꯣꯏ ꯃꯄꯥ, ꯀꯔꯤ ꯍꯥꯏꯒꯦ ꯑꯩꯕꯨ ꯀꯧꯕꯤꯕꯕꯣ?" "ꯍꯩ ꯃꯃꯥ, ꯅꯆꯥꯅꯨꯄꯥꯅ ꯄꯨꯔꯛꯂꯤꯕ ꯅꯨꯄꯤ ꯑꯁꯤꯗꯤ ꯀꯔꯤꯅꯣ? ꯍꯅꯨꯕꯤꯕꯨ ꯃꯥꯜꯂꯤꯗ꯫ ꯑꯩꯈꯣꯏ ꯆꯤꯡꯂꯦꯟꯗꯨꯕꯨ ꯀꯔꯤꯅꯣ ꯍꯥꯏꯕꯅꯤꯗ? ꯍꯅꯨꯕꯤ ꯃꯥꯟꯕꯤꯁꯦ ꯅꯠꯇ꯭ꯔꯗꯤ ꯃꯥꯕꯨ ꯅꯨꯄꯤ ꯑꯝꯇ ꯂꯩꯇꯦ ꯍꯥꯏꯕ꯭ꯔꯣ?" ꯑꯗꯨꯝꯅ ꯋꯥꯔꯤ ꯁꯥꯟꯅꯗꯨꯅ ꯂꯩꯔꯤꯉꯩ ꯇꯥꯟꯖꯥ ꯑꯗꯨꯗ ꯆꯤꯡꯂꯦꯟꯁꯨ ꯃꯃꯥꯒ ꯃꯄꯥꯒꯒꯤ ꯃꯅꯥꯛꯇ ꯆꯪꯂꯛꯇꯨꯅ, "ꯄꯥꯕ, ꯄꯥꯎ ꯍꯥꯏꯗꯣꯛꯄ ꯆꯠꯄꯒꯤꯗꯣ ꯀꯅꯥ ꯀꯅꯥ ꯍꯥꯏꯔꯨꯔꯒꯦ?" "ꯑꯍꯜ ꯍꯥꯏꯗ꯭ꯔꯤꯕ ꯑꯣꯏꯔꯗꯤ ꯑꯩ ꯍꯥꯏꯔꯨꯔꯒꯦ꯫ ꯑꯗꯣ ꯄꯥꯕ, ꯄꯥꯎ ꯍꯥꯏꯗꯣꯛꯄ ꯆꯠꯄꯗꯣ ꯈꯔ ꯉꯟꯅ ꯆꯠꯄꯤꯌꯨ꯫ ꯃꯣꯏ ꯃꯄꯥꯗꯣ ꯌꯥꯝ ꯁꯥꯎꯒꯟꯕꯅꯤ꯫" ꯁꯥꯃꯨꯅ ꯍꯥꯏꯔꯛꯏ, "ꯃꯃꯥꯏ ꯑꯁꯦ ꯀꯌꯥꯗ ꯏꯀꯥꯏꯕ ꯈꯪꯗ꯭ꯔꯤꯕꯅꯣ ꯌꯦꯡꯉꯨꯅꯦꯍꯦ꯫ ꯃꯁꯤ ꯅꯨꯄꯤꯅꯦꯅ ꯍꯅꯨꯕꯤ ꯑꯃ ꯄꯨꯔꯛꯑꯒ꯫" "ꯄꯥꯕ, ꯃꯤꯒꯤ ꯅꯨꯄꯤꯗ ꯍꯅꯨꯕꯤ ꯀꯥꯏꯅ ꯍꯥꯏꯕꯗꯨꯗꯤ ꯅꯆꯥ ꯈꯔ ꯅꯨꯡꯉꯥꯏꯇꯦ꯫ ꯃꯁꯛ ꯑꯁꯦ ꯍꯅꯨꯕꯤ ꯃꯥꯜꯂꯁꯨ ꯆꯍꯤꯗꯤ ꯑꯩꯅ ꯍꯜꯂꯤꯅꯦ ꯄꯥꯕ꯫" "ꯍꯥꯏ, ꯃꯃꯥ, ꯑꯩꯒꯤ ꯂꯨꯈꯝꯗ ꯊꯥꯎ ꯇꯩꯕ ꯂꯤꯆꯩ ꯑꯗꯨ ꯂꯩꯍꯧꯕꯅꯤ, ꯑꯝꯇ ꯄꯨꯔꯛꯎꯅꯦꯍꯦ, ꯆꯠꯂꯣ꯫" ꯆꯤꯡꯂꯦꯟ ꯈꯔ ꯄꯥꯈꯠꯅ, "ꯄꯥꯕ꯫" "ꯑꯁ, ꯄꯥꯕꯒꯤ ꯐꯔꯛꯇꯨ ꯇꯧꯔꯛꯀꯅꯨꯀꯣ꯫ ꯃꯤ ꯌꯥꯝ ꯂꯩꯌꯦꯕ ꯄꯥꯕ꯫ ꯐꯨꯒꯦ ꯍꯥꯏꯔꯁꯨ ꯅꯃꯧ ꯅꯨꯄꯤꯁꯦ ꯃꯌꯨꯝꯗ ꯊꯤꯟꯈ꯭ꯔꯀꯥꯟꯗ ꯐꯨꯑꯣꯕ꯫" ꯔꯥꯁꯤꯇꯣꯝꯕꯤꯅ, ꯏꯃꯥꯒꯤ ꯆꯤꯡꯂꯦꯟ, ꯅꯪꯕꯨ ꯍꯅꯨꯕꯤ ꯃꯥꯟꯕꯤꯁꯦ ꯅꯠꯇ꯭ꯔꯗꯤ ꯅꯪꯕꯨ ꯅꯨꯄꯤ ꯑꯝꯇ ꯂꯩꯇꯕ꯭ꯔꯕ?" "ꯑꯁ, ꯏꯃꯥ ꯍꯣꯏꯒꯤ ꯃꯤꯠꯇ ꯍꯅꯨꯕꯤ ꯃꯥꯜꯂꯁꯨ ꯑꯩꯒꯤ ꯃꯤꯠꯇꯗꯤ ꯃꯥꯃꯨꯛ ꯐꯖꯕ ꯂꯩꯄꯣꯠ ꯅꯠꯇꯦ꯫ ꯏꯃꯥꯒ ꯄꯥꯕꯒꯅ ꯅꯆꯥꯒꯤ ꯃꯤꯠꯁꯦ ꯄꯥꯜꯂꯝꯃꯒ ꯈꯪꯒꯗꯕꯅꯤ꯫ ꯃꯁꯤ ꯀꯌꯥꯗꯅꯣ ꯌꯦꯡꯉꯨꯅꯦꯍꯦ꯫ ꯅꯪ ꯌꯥꯝ ꯊꯨꯅ ꯆꯠꯍꯧꯔꯣ, ꯅꯠꯇ꯭ꯔꯕꯗꯤꯅꯦ ꯅꯨꯄꯤ ꯆꯦꯟꯕ ꯅꯨꯃꯤꯠ ꯑꯁꯤꯗ ꯅꯈꯣꯡꯅ ꯅꯈꯨꯠ ꯑꯃ ꯇꯦꯛꯄ ꯇꯥꯔꯦ꯫ ꯑꯗꯨ ꯄꯥꯕ, ꯄꯥꯎ ꯍꯥꯏꯗꯣꯛꯄꯗꯣ ꯈꯔ ꯉꯟꯅ ꯆꯠꯂꯣꯕꯀꯣ꯫" ꯁꯥꯃꯨꯗꯨ ꯐꯝꯂꯝꯕꯗꯒꯤ ꯍꯧꯒꯠꯇꯨꯅ, "ꯃꯁꯤ ꯉꯁꯤ ꯁꯣꯏꯔꯣꯏꯁꯦ ꯉꯁꯤ꯫" ꯆꯤꯡꯂꯦꯟꯗꯨ ꯃꯄꯥꯅ ꯍꯧꯒꯠꯂꯛꯄꯗꯨ ꯎꯕꯗ ꯍꯧ ꯊꯥꯗꯨꯅ ꯆꯦꯟꯈꯤꯔꯝꯃꯤ꯫ ꯑꯁꯨꯝꯅ ꯁꯥꯃꯨꯅ ꯁꯥꯒꯩꯒꯤ ꯑꯍꯜ ꯈꯔ ꯍꯧꯗꯨꯅ ꯄꯥꯎ ꯍꯥꯏꯗꯣꯛꯄ ꯆꯠꯂꯝꯃꯤ꯫ ꯅꯨꯄꯤ ꯃꯌꯨꯝꯒꯤ ꯃꯤꯅꯁꯨ ꯉꯟꯅ ꯊꯤꯜꯂꯛꯅꯕ ꯍꯥꯏꯔꯝꯃꯤ꯫ ꯑꯁꯨꯝꯅ ꯊꯣꯏꯅꯨꯕꯨ ꯐꯖꯕ ꯐꯤꯖꯣꯜ ꯁꯦꯠ ꯆꯥꯗꯨꯅ ꯊꯤꯜꯂꯝꯃꯤ꯫ ꯅꯨꯄꯤ ꯃꯌꯨꯝꯅ ꯂꯨꯍꯣꯡꯕ ꯊꯨꯖꯤꯟꯁꯤ ꯍꯥꯏꯕꯗꯒꯤ ꯂꯨꯍꯣꯡꯕ ꯑꯗꯨ ꯊꯨꯅ ꯍꯣꯡꯂꯝꯃꯤ꯫ ꯃꯤꯁꯤꯡꯅ ꯑꯁꯨꯝꯅ ꯍꯥꯏꯅꯔꯝꯃꯤ, "ꯀꯩꯅꯥ ꯑꯁꯤꯗꯤ ꯕꯣꯔꯒꯤ ꯃꯃꯥꯅ ꯍꯦꯟꯅ ꯅꯍꯥ ꯃꯥꯜꯂꯤ꯫ ꯀꯩꯅꯥꯗꯒꯤ ꯕꯣꯔꯒꯤ ꯃꯃꯥꯅ ꯍꯦꯟꯅ ꯐꯖꯩ꯫" ꯑꯁꯨꯝꯅ ꯍꯥꯏꯅꯔꯝꯃꯤ꯫ ꯃꯗꯨ ꯇꯥꯕꯗ ꯔꯥꯁꯤꯇꯣꯝꯕꯤꯗꯤ ꯌꯥꯝꯅ ꯍꯔꯥꯎꯖꯔꯝꯃꯤ꯫ ꯑꯗꯨꯕꯨ ꯊꯣꯏꯅꯨꯗꯤ ꯌꯥꯝꯅ ꯁꯥꯎꯅꯤꯡꯂꯝꯃꯤ꯫ ꯂꯨꯍꯣꯡꯕꯒꯤ ꯅꯨꯃꯤꯗꯥꯡꯅꯤ꯫ ꯊꯣꯏꯅꯨꯅ ꯃꯥꯒꯤ ꯃꯄꯨꯔꯣꯏꯕ ꯆꯤꯡꯂꯦꯟꯗ ꯑꯁꯨꯝꯅ ꯍꯥꯏꯔꯝꯃꯤ, "ꯅꯨꯄꯥ, ꯅꯣꯏꯒꯤ ꯏꯃꯥꯁꯤꯕꯨ ꯅꯪꯕꯨ ꯍꯦꯛ ꯄꯣꯛꯄ ꯏꯃꯥꯔꯣ? ꯅꯠꯇ꯭ꯔꯒ ꯑꯇꯣꯝꯕꯤꯔꯣ?" "ꯀꯩꯅꯣ ꯅꯨꯄꯤ ꯅꯪ ꯍꯥꯏꯗꯨꯕꯣ? ꯏꯃꯥꯁꯦ ꯑꯩꯕꯨ ꯍꯦꯛ ꯄꯣꯛꯄꯤꯕ ꯏꯃꯥꯅꯤ꯫" "ꯅꯣꯏ ꯏꯃꯥꯅ ꯍꯧꯖꯤꯛ ꯐꯥꯎꯕ ꯅꯍꯥ ꯑꯣꯏꯗꯨꯅ ꯂꯩꯔꯤꯁꯤ ꯀꯩꯒꯤꯅꯣ? ꯅꯣꯏ ꯏꯃꯥꯁꯤꯕꯨ ꯃꯤꯆꯪꯒ ꯍꯩꯕ꯭ꯔꯣ? ꯉꯁꯥꯏ ꯂꯨꯍꯣꯡꯕꯗꯁꯨ ꯀꯩꯅꯥ ꯑꯣꯏꯔꯤꯕ ꯑꯩꯉꯣꯟꯗ ꯌꯦꯡꯗꯗꯅ ꯅꯈꯣꯏ ꯏꯃꯥꯗ ꯑꯣꯏꯅ ꯂꯣꯏꯅ ꯌꯦꯡꯗꯨꯅ ꯂꯩ꯫ ꯑꯩ ꯌꯥꯝ ꯁꯥꯎꯅꯤꯡꯕꯅꯤ ꯅꯨꯄꯥ꯫" ꯆꯤꯡꯂꯦꯟꯅ ꯅꯣꯛꯂꯒ, "ꯑꯇꯩꯅ ꯌꯦꯡꯗ꯭ꯔꯁꯨ ꯑꯩꯅ ꯌꯦꯡꯉꯗꯤ ꯌꯥꯔꯕ ꯅꯠꯇ꯭ꯔꯣ? ꯅꯨꯄꯤ, ꯅꯪꯅ ꯂꯩ ꯀꯣꯏꯕꯒꯗꯣ ꯑꯩꯗꯤ ꯑꯗꯨꯝ ꯌꯦꯡꯉꯤ꯫ ꯐꯔꯦꯁꯦ, ꯇꯨꯝꯅꯕ ꯇꯧꯔꯁꯤ꯫ ꯅꯪꯗꯤ ꯃꯧ ꯑꯅꯧꯕꯤꯅꯤꯅ ꯌꯥꯍꯧ ꯉꯟꯗꯣꯏ ꯑꯣꯏꯔꯝꯅꯤ꯫" ꯑꯁꯤ ꯍꯥꯏꯗꯨꯅ ꯄꯣꯊꯥꯔꯝꯃꯤ꯫ ꯃꯊꯪꯒꯤ ꯅꯨꯃꯤꯠꯅꯤ꯫ ꯊꯣꯏꯅꯨ ꯉꯟꯇꯥ ꯍꯧꯒꯠꯇꯨꯅ ꯁꯨꯃꯥꯡ ꯃꯥꯡꯒꯣꯜ ꯋꯥꯏ ꯇꯩꯔꯝꯃꯤ꯫ ꯔꯥꯁꯤꯇꯣꯝꯕꯤꯁꯨ ꯉꯟꯇꯥ ꯍꯧꯒꯠꯇꯨꯅ ꯏꯔꯨ ꯃꯥꯏꯊꯖꯗꯨꯅ ꯃꯧ ꯑꯅꯧꯕꯤ ꯑꯃꯒꯨꯝꯅ ꯐꯖꯕ ꯐꯤꯖꯣꯜ ꯁꯦꯠꯇꯨꯅ ꯙꯨꯛ ꯊꯥꯗꯨꯅ ꯆꯥ ꯂꯣꯟꯗꯨꯅ ꯄꯣꯄꯥꯡ ꯊꯤꯜꯂꯛꯄ ꯂꯥꯛꯄ ꯃꯤꯁꯤꯡ ꯑꯗꯨꯗ ꯆꯥ ꯄꯤꯔꯝꯃꯤ꯫ ꯊꯣꯏꯅꯨꯅ ꯇꯧꯒꯗꯕꯗꯨ ꯃꯅꯦꯝ ꯑꯣꯏꯔꯤꯕꯤ ꯔꯥꯁꯤꯇꯣꯝꯕꯤꯅ ꯂꯣꯏꯅ ꯇꯧꯔꯝꯃꯤ꯫ ꯃꯗꯨ ꯎꯕꯗ ꯊꯣꯏꯅꯨꯗꯨ ꯁꯥꯎꯅ ꯀꯥꯗ ꯆꯪꯂꯛꯇꯨꯅ ꯇꯨꯝꯂꯤꯕ ꯃꯄꯨꯔꯣꯏꯕꯕꯨ ꯍꯧꯗꯣꯛꯇꯨꯅ, "ꯅꯨꯄꯥ, ꯅꯈꯣꯏ ꯅꯃꯥꯁꯤꯅ ꯇꯧꯔꯤꯁꯤꯕꯨ ꯀꯩꯅꯣ? ꯑꯁ, ꯑꯩꯅ ꯇꯧꯒꯗꯕꯁꯤꯡ ꯑꯗꯨꯕꯨ ꯃꯥꯅ ꯑꯗꯨꯝ ꯇꯧꯗꯨꯅ ꯂꯩꯔꯦ꯫ ꯀꯩꯗꯧꯔꯒꯦ ꯅꯨꯄꯤ? ꯑꯩꯅ ꯉꯟꯇꯥ ꯍꯧꯒꯠꯇꯨꯅ ꯁꯨꯃꯥꯡ ꯃꯥꯡꯒꯣꯜ ꯋꯥꯏ ꯇꯩꯔꯒ ꯅꯈꯣꯏ ꯏꯃꯥꯅ ꯃꯧ ꯑꯅꯧꯕꯤꯒꯤ ꯐꯤꯖꯣꯜ ꯁꯦꯠꯂꯒ ꯂꯥꯏꯙꯨꯞ ꯊꯥꯔꯤꯕꯅꯤ꯫ ꯑꯗꯨꯗꯁꯨ ꯅꯠꯇꯦ, ꯆꯥ ꯂꯣꯟꯗꯨꯅ ꯄꯣꯄꯥꯡ ꯊꯤꯟꯕ ꯂꯥꯛꯄ ꯃꯤꯗ ꯄꯤꯔꯤꯕ꯫" "ꯅꯨꯄꯤ, ꯅꯪ ꯋꯥꯗꯅꯕꯅ ꯏꯃꯥꯅ ꯇꯧꯕ ꯑꯣꯏꯔꯝꯅꯤ꯫ ꯑꯗꯨꯒꯤ ꯑꯣꯏꯔꯦ ꯅꯪꯅ ꯁꯥꯎꯔꯤꯁꯤꯗꯤ꯫ ꯑꯄꯪꯕꯤꯁꯤꯗꯤ꯫" "ꯅꯨꯄꯥ, ꯃꯧ ꯑꯅꯧꯕꯤꯁꯤꯕꯨ ꯑꯩꯔꯣ ꯅꯠꯇ꯭ꯔꯒ ꯅꯈꯣꯏ ꯅꯃꯥꯔꯣ?" "ꯅꯪꯅꯤ ꯀꯩꯗꯧꯔꯒꯦ ꯅꯨꯄꯤ?" "ꯑꯗꯨꯗꯤ ꯑꯩꯅ ꯇꯧꯐꯝ ꯊꯣꯛꯇ꯭ꯔꯣ?" "ꯅꯨꯄꯥ, ꯑꯩ ꯁꯥꯎꯔꯛꯇ꯭ꯔꯤꯉꯩꯗ ꯅꯈꯣꯏ ꯅꯃꯥ ꯑꯁꯤꯗꯅꯦ ꯑꯝꯇ ꯌꯥꯝꯅ ꯊꯨꯅ ꯍꯥꯏꯖꯧꯀꯣ꯫" ꯑꯁꯤ ꯍꯥꯏꯔꯝꯂꯒ ꯊꯣꯏꯅꯨꯗꯨ ꯀꯥꯗꯒꯤ ꯑꯃꯨꯛ ꯄ꯭ꯔꯞ ꯄ꯭ꯔꯞ ꯊꯣꯛꯈꯤ꯫ ꯆꯤꯡꯂꯦꯟ ꯑꯗꯨ ꯃꯀꯣꯛ ꯍꯣꯠꯇꯨꯅ ꯂꯩꯔꯝꯃꯤ꯫ ꯊꯣꯏꯅꯨ ꯆꯥꯛꯈꯨꯝꯗ ꯆꯪꯗꯨꯅ ꯆꯥꯛ ꯊꯣꯡꯅꯅꯕ ꯇꯧꯔꯤ꯫ ꯔꯥꯁꯤꯇꯣꯝꯕꯤꯗꯨ ꯆꯥꯛꯈꯨꯝꯗ ꯆꯪꯂꯛꯇꯨꯅ, "ꯃꯧ, ꯆꯥꯛꯇꯣ ꯏꯃꯥ ꯊꯣꯡꯕꯤꯔꯒꯦ, ꯅꯪ ꯀꯥꯗ ꯄꯣꯊꯥꯖꯔꯨꯔꯣ꯫" "ꯌꯥꯅꯤ ꯏꯃꯥ, ꯑꯩ ꯑꯗꯨꯝ ꯊꯣꯡꯉꯒꯦ꯫" "ꯐꯔꯦ ꯐꯔꯦ, ꯑꯗꯨꯗꯤꯅꯦ, ꯅꯀꯨ ꯏꯕꯨꯡꯉꯣꯗꯣ ꯆꯒꯦꯝ ꯄꯣꯝꯕ ꯌꯥꯝꯅ ꯄꯥꯝꯕꯅꯤ꯫ ꯍꯋꯥꯏꯖꯥꯔꯁꯨ ꯂꯩꯕꯅꯤ, ꯆꯒꯦꯝꯗꯣ ꯑꯣꯏꯅ ꯄꯣꯝꯃꯣ꯫" ꯊꯣꯏꯅꯨ ꯃꯅꯦꯝꯅ ꯆꯒꯦꯝ ꯄꯣꯝꯃꯣ ꯍꯥꯏꯅ ꯍꯥꯏꯔꯛꯄꯗꯨꯗ ꯃꯊꯥ ꯌꯥꯝꯅ ꯁꯥꯔꯝꯃꯤ꯫ ꯊꯣꯏꯅꯨ ꯃꯌꯨꯝꯗ ꯂꯩꯔꯤꯉꯩ ꯃꯇꯝꯗ ꯆꯥꯛ ꯊꯣꯡꯂꯛꯇꯕꯅ ꯆꯒꯦꯝ ꯄꯣꯝꯕ, ꯎꯇꯤ ꯊꯣꯡꯕ ꯍꯩꯔꯝꯗꯦ꯫ ꯊꯣꯏꯅꯨꯅ ꯇꯞꯅ, "ꯏꯃꯥ, ꯑꯩ ꯆꯒꯦꯝ ꯄꯣꯝꯕꯗꯤ ꯍꯩꯇꯦ꯫ ꯑꯩꯅ ꯑꯍꯩꯕ ꯄꯥꯟ ꯑꯣꯏꯅ ꯏꯔꯣꯟꯁꯜꯂꯒꯦ꯫" "ꯑꯣ, ꯐꯔꯦ ꯐꯔꯦ, ꯂꯣꯟꯁꯤꯜꯂꯣ, ꯉꯥ ꯑꯃ ꯇꯥꯎꯔꯣ꯫" ꯑꯁꯤ ꯍꯥꯏꯔꯝꯂꯒ ꯔꯥꯁꯤꯇꯣꯝꯕꯤꯗꯨ ꯊꯣꯛꯈꯤꯔꯝꯃꯤ꯫ ꯊꯣꯏꯅꯨꯁꯨ ꯆꯥꯛ ꯊꯣꯡꯂꯝꯃꯤ꯫ ꯑꯁꯨꯝꯅ ꯃꯇꯝ ꯈꯔ ꯍꯧꯈ꯭ꯔꯦ꯫ ꯃꯅꯤ ꯃꯃꯧꯗꯨ ꯀꯩꯊꯦꯜꯗ ꯂꯥꯛꯂꯝꯃꯤ꯫ ꯐꯤ ꯌꯣꯟꯐꯝ ꯑꯃꯗ ꯆꯪꯗꯨꯅ ꯐꯤ ꯈꯜꯂꯤ꯫ ꯔꯥꯁꯤꯇꯣꯝꯕꯤꯁꯨ ꯐꯤꯁꯤꯡ ꯑꯗꯨ ꯇꯤꯡꯊꯣꯛ ꯇꯤꯡꯊꯣꯛꯇꯨꯅ ꯌꯦꯡꯂꯝꯃꯤ꯫ ꯐꯤ ꯌꯣꯟꯕꯤ ꯑꯍꯜ ꯑꯗꯨꯅ, "ꯅꯈꯣꯏ ꯑꯅꯤꯗꯤ ꯃꯧ ꯃꯁꯦꯜꯂꯣ? ꯃꯥꯅ ꯃꯧ ꯑꯍꯜꯂꯥ?" ꯃꯧ ꯑꯍꯜꯂꯥ ꯍꯥꯏꯅ ꯍꯥꯏꯔꯛꯂꯤꯕꯗꯨ ꯊꯣꯏꯅꯨꯗꯅꯤ꯫ ꯊꯣꯏꯅꯨ ꯌꯥꯝꯅ ꯁꯥꯎꯅꯤꯡꯂꯝꯃꯤ꯫ ꯔꯥꯁꯤꯇꯣꯝꯕꯤ ꯅꯣꯛꯇꯨꯅ, "ꯅꯠꯇꯦ ꯏꯆꯦ꯫" "ꯏꯆꯦ ꯀꯧꯒꯅꯨ, ꯅꯪꯗꯤ ꯑꯉꯥꯡꯅꯤ, ꯑꯗꯨꯅꯅꯦ ꯏꯟꯗꯣꯝꯆꯥ ꯀꯧ꯫" ꯊꯣꯏꯅꯨ ꯃꯅꯦꯝꯗ ꯌꯦꯡꯗꯨꯅ, "ꯏꯃꯥ, ꯁꯤꯗ ꯑꯩꯒꯤ ꯑꯄꯥꯝꯕ ꯐꯤ ꯑꯝꯇ ꯌꯥꯎꯗ꯭ꯔꯦ, ꯑꯇꯣꯞꯄꯗ ꯑꯣꯏꯅ ꯌꯦꯡꯂꯨꯔꯁꯦ꯫" ꯊꯣꯏꯅꯨꯅ ꯔꯥꯁꯤꯇꯣꯝꯕꯤꯗ ꯏꯃꯥ ꯀꯧꯕꯗꯨ ꯇꯥꯔꯒ ꯄꯣꯠꯐꯝ ꯐꯝꯕꯤ ꯑꯗꯨꯅ ꯉꯛꯄꯅ ꯂꯣꯏꯔꯦ꯫ "ꯍꯧꯖꯤꯛꯀꯤꯗꯨꯕꯨ ꯀꯔꯤ ꯍꯥꯏꯕꯅꯣ? ꯅꯪꯅ ꯃꯉꯣꯟꯗ ꯏꯃꯥ ꯀꯧꯔꯤꯕꯗꯤ ꯀꯔꯤꯒꯤꯅꯣ?" ꯊꯣꯏꯅꯨ ꯁꯥꯎꯅ, "ꯃꯥꯁꯦ ꯑꯩꯒꯤ ꯏꯅꯦꯝꯄꯣꯛꯅꯤ, ꯑꯩꯒꯤ ꯏꯄꯨꯔꯣꯏꯕꯒꯤ ꯃꯃꯥ꯫ ꯏꯃꯥ, ꯆꯠꯁꯤ ꯂꯥꯛꯑꯣ꯫" ꯐꯤ ꯌꯣꯟꯕꯤ ꯑꯗꯨ ꯌꯥꯝꯅ ꯉꯛꯅ, "ꯍꯥ? ꯃꯅꯦꯝꯄꯣꯛꯅꯦꯕ?" ꯊꯣꯏꯅꯨꯗꯨ ꯁꯥꯎꯅꯤꯡꯕꯅ ꯐꯤ ꯂꯩꯗꯅ ꯃꯌꯨꯝꯗ ꯍꯜꯂꯛꯂꯝꯃꯤ꯫ ꯃꯥꯒꯤ ꯅꯨꯄꯤꯅ ꯌꯥꯝꯅ ꯁꯥꯎꯅ ꯀꯥꯗ ꯆꯪꯂꯛꯄꯗꯨ ꯎꯕꯗ, "ꯀꯩꯗꯧꯔꯦ ꯅꯨꯄꯤ? ꯅꯪꯅ ꯏꯁꯥꯎ ꯁꯥꯎꯔꯤꯕꯗꯨꯕꯣ? ꯅꯪꯕꯨ ꯏꯃꯥꯒ ꯐꯤꯔꯣꯜ ꯂꯩꯔꯨꯅꯤ ꯍꯥꯏꯗꯨꯅ ꯆꯠꯈꯤꯗꯥꯏꯅꯦ? ꯅꯠꯇꯦ, ꯅꯪꯕꯨ ꯐꯤꯔꯣꯜꯒ ꯑꯝꯇ ꯂꯩꯔꯛꯇ꯭ꯔꯕꯣ?" "ꯍꯣ, ꯂꯩꯔꯛꯇ꯭ꯔꯦ, ꯂꯩꯔꯛꯇ꯭ꯔꯦ꯫ ꯄꯣꯠꯐꯝ ꯑꯃꯗ ꯆꯪꯂꯨꯏ꯫ ꯅꯃꯥꯁꯦ ꯑꯩꯒꯤ ꯏꯅꯥꯎꯅꯨꯄꯤꯔꯥꯅ ꯍꯦꯛꯇ ꯍꯪꯉꯛꯄ꯫ ꯈꯣꯏꯗꯧ ꯁꯥꯎꯅꯤꯡꯃꯟꯗꯅꯅꯦ, ꯐꯤꯔꯣꯜꯒ ꯑꯝꯇ ꯂꯩꯔꯛꯇ꯭ꯔꯕꯅꯤ꯫ ꯅꯨꯄꯥ, ꯅꯈꯣꯏ ꯅꯃꯥꯁꯦ ꯅꯍꯥ ꯑꯗꯨꯝ ꯑꯣꯏꯅꯅꯕ ꯂꯥꯏꯋꯥ ꯄꯥꯏꯔꯝꯒꯗꯕ ꯃꯥꯜꯂꯤ꯫ ꯑꯔꯥꯏꯕ ꯅꯨꯄꯤ ꯅꯠꯇꯦ ꯅꯈꯣꯏ ꯅꯃꯥꯁꯦ꯫ ꯅꯨꯄꯥꯅ ꯐꯅ ꯆꯍꯤ ꯍꯜꯂꯕꯁꯨ ꯌꯨꯝ ꯄꯥꯜꯂꯕ ꯃꯇꯨꯡꯗꯒꯤ ꯅꯨꯄꯤꯅ ꯍꯦꯟꯅ ꯅꯨꯄꯥꯗꯒꯤ ꯑꯍꯟ ꯃꯥꯜꯂꯦ ꯍꯥꯏꯅ ꯍꯥꯏꯅꯔꯤꯕꯅꯤ꯫ ꯅꯈꯣꯏ ꯅꯃꯥꯁꯤꯅ ꯍꯅꯨꯗ꯭ꯔꯤꯕꯁꯦ ꯃꯁꯤꯒꯤ ꯃꯔꯝ ꯑꯃ ꯁꯣꯏꯗꯅ ꯂꯩꯔꯝꯒꯅꯤ꯫" ꯑꯁꯨꯝꯅ ꯊꯣꯏꯅꯨꯒ ꯆꯤꯡꯂꯦꯟꯒꯗꯨ ꯋꯥꯔꯤ ꯁꯥꯟꯅꯔꯝꯃꯤ꯫ ꯁꯣꯝꯗ ꯔꯥꯁꯤꯇꯣꯝꯕꯤꯅ ꯂꯩꯔꯛꯄ ꯐꯤꯔꯣꯜꯁꯤꯡ ꯑꯗꯨ ꯄꯨꯊꯣꯛꯇꯨꯅ ꯃꯄꯨꯔꯣꯏꯕꯗ ꯌꯦꯡꯍꯜꯂꯤ꯫ "ꯃꯃꯥ, ꯅꯪꯅ ꯂꯩꯔꯛꯂꯤꯕ ꯐꯤꯁꯤꯡ ꯑꯁꯤꯗꯤ ꯑꯣꯟꯊꯣꯛꯅꯕꯨ ꯐꯖꯈ꯭ꯔꯦꯗ꯫ ꯅꯪꯉꯣꯟꯗ ꯏꯜꯂꯕꯗꯤ ꯑꯃꯨꯛꯀ ꯍꯦꯟꯅ ꯐꯖꯔꯅꯤ꯫ ꯃꯧ ꯑꯅꯧꯕꯤꯗꯤ ꯅꯃꯧ ꯑꯁꯤꯗꯒꯤ ꯅꯪꯅꯕꯨ ꯍꯦꯟꯅ ꯃꯥꯜꯂꯤꯅꯤ ꯃꯃꯥ꯫" "ꯃꯣꯏ ꯃꯄꯥ, ꯑꯗꯨꯃꯥꯏꯅ ꯃꯤꯅꯁꯨ ꯂꯣꯏꯅ ꯍꯥꯏ꯫" ꯑꯁꯤ ꯍꯥꯏꯗꯨꯅ ꯃꯇꯩ ꯃꯅꯥꯎ ꯑꯅꯤꯗꯨ ꯅꯣꯛꯃꯤꯟꯅꯔꯝꯃꯤ꯫ ꯊꯣꯏꯅꯨꯗꯨ ꯅꯣꯡꯃ ꯅꯣꯡꯃꯒꯤ ꯈꯣꯏꯗꯧ ꯁꯥꯎꯅꯤꯡꯕ ꯁꯨꯝ ꯑꯁꯨꯝ ꯍꯦꯜꯂꯛꯂꯤ꯫ ꯅꯣꯡꯃꯗꯤ ꯊꯣꯏꯅꯨꯗꯨ ꯃꯄꯥꯝꯗ ꯆꯠꯂꯝꯃꯤ꯫ ꯊꯕꯥ ꯃꯆꯥꯅꯨꯄꯤꯅ ꯏꯁꯥꯎ ꯁꯥꯎꯅ ꯂꯥꯛꯄꯗꯨ ꯎꯕꯗ ꯑꯁꯨꯝꯅ ꯍꯪꯂꯝꯃꯤ, "ꯊꯣꯏꯅꯨ, ꯀꯩꯗꯧꯔꯦ ꯅꯪꯅ ꯏꯁꯥꯎ ꯁꯥꯎꯅ ꯂꯥꯛꯂꯤꯕꯗꯤ? ꯅꯠꯇꯦ, ꯅꯪꯕꯨ ꯅꯌꯨꯝꯗꯒ ꯈꯠꯅꯔꯛꯄ꯭ꯔꯥꯃꯤ?" ꯊꯣꯏꯅꯨꯗꯨ ꯗꯥꯔꯤ ꯑꯗꯨꯗ ꯐꯝꯗꯨꯅ ꯍꯥꯏꯔꯛꯏ, "ꯏꯃꯥ, ꯑꯩ ꯃꯣꯏꯒꯤ ꯌꯨꯝ ꯑꯗꯨꯗ ꯁꯨꯛꯂꯩ ꯍꯦꯛ ꯂꯩꯅꯤꯡꯗꯦ꯫" ꯊꯕꯥꯁꯨ ꯃꯆꯥꯒꯤ ꯃꯅꯥꯛꯇ ꯐꯝꯊꯔꯛꯇꯨꯅ, "ꯅꯠꯇꯦ, ꯀꯔꯤ ꯃꯔꯝꯒꯤ ꯂꯩꯅꯤꯡꯗ꯭ꯔꯤꯅꯣ? ꯃꯈꯣꯏꯅ ꯏꯆꯥꯕꯨ ꯑꯣꯠꯄ꯭ꯔꯣ? ꯍꯥꯏꯌꯨ ꯏꯃꯥꯗ꯫" "ꯑꯣꯠꯄꯕꯨꯗꯤ ꯅꯠꯇꯦ, ꯃꯈꯣꯏ ꯃꯃꯥꯗꯣ ꯑꯩꯒ ꯆꯠꯃꯤꯟꯅꯕ ꯈꯨꯗꯤꯡꯒꯤ ꯑꯩꯕꯨ ꯅꯆꯦꯔꯥꯅ ꯑꯗꯨꯝ ꯍꯪꯉꯒ ꯂꯩ꯫ ꯈꯨꯜ ꯂꯩꯀꯥꯏꯒꯤ ꯃꯤꯁꯤꯡꯅꯁꯨ ꯃꯅꯦꯝꯒꯤ ꯁꯛꯁꯤꯒ ꯃꯧꯒ ꯀꯌꯥꯗ ꯈꯦꯠꯅꯔꯤꯕꯅꯣ? ꯃꯅꯦꯝꯅ ꯅꯍꯥ ꯃꯥꯜꯂꯤ, ꯑꯗꯨꯒ ꯃꯃꯧ ꯑꯁꯤꯅ ꯍꯅꯨꯕꯤ ꯃꯥꯜꯂꯦ ꯍꯥꯏꯗꯨꯅ ꯍꯥꯏꯅꯔꯤꯕꯅꯤ꯫ ꯑꯩꯅ ꯀꯦꯔꯒ ꯂꯩꯒꯗꯕꯗꯣ ꯑꯩꯈꯣꯏ ꯏꯅꯦꯝꯄꯣꯛꯅ ꯑꯣꯏꯅ ꯃꯧ ꯑꯅꯧꯕꯤꯗꯧꯅ ꯀꯦꯔꯒ ꯂꯩꯔꯦ꯫" "ꯍꯩꯃꯥ, ꯑꯗꯨꯕꯨꯗꯤ ꯃꯤꯅ ꯍꯥꯏꯔꯤꯕꯗꯨ ꯆꯨꯝꯂꯤꯕꯅꯤꯅꯦ꯫ ꯏꯃꯥꯅ ꯅꯪꯁꯦ ꯃꯤꯔꯣꯜꯂꯤꯉꯩꯗ ꯍꯩꯕꯤ ꯌꯥꯝꯅ ꯆꯥꯈꯤ꯫ ꯑꯗꯨꯒꯤꯔ ꯈꯪꯗꯦ, ꯏꯆꯥꯅ ꯍꯅꯨꯕꯤ ꯃꯥꯜꯂꯤꯁꯦ꯫ ꯑꯗꯨꯕꯨꯅꯦ, ꯀꯩꯁꯨ ꯋꯥꯔꯨꯅꯨ, ꯏꯃꯥ ꯊꯕꯛ ꯇꯧꯒꯦ꯫" "ꯀꯔꯤ ꯊꯕꯛꯅꯣ ꯇꯧꯗꯣꯏꯕꯣ?" "ꯏꯃꯥꯅ ꯈꯪꯕ ꯑꯃꯥꯏꯕꯤ ꯇꯝꯄꯥꯛ ꯍꯥꯏꯗꯅ ꯑꯃ ꯂꯩꯌꯦ, ꯃꯥꯒꯤ ꯃꯅꯥꯛꯇ ꯆꯠꯁꯤ꯫ ꯑꯗꯨꯒꯅꯦ, ꯅꯅꯦꯝꯄꯣꯛ ꯑꯗꯣ, ꯃꯁꯛ ꯐꯖꯕꯤꯗꯣ, ꯀꯔꯝ ꯇꯧꯔꯒ ꯃꯁꯛ ꯑꯗꯣ ꯊꯤꯍꯟꯁꯤꯒꯦ ꯍꯥꯏꯅ ꯇꯥꯟꯅꯔꯨꯁꯤ꯫" ꯊꯣꯏꯅꯨ ꯈꯪꯅꯤꯡꯅ, "ꯏꯃꯥ, ꯑꯗꯨꯕꯨ ꯌꯥꯒꯗ꯭ꯔꯅꯦ?" "ꯀꯔꯤꯒꯤ ꯌꯥꯗꯅꯤ? ꯌꯥꯅꯤ꯫ ꯏꯃꯥ ꯏꯃꯨꯡꯗ ꯆꯪꯗꯨꯅꯅꯦ ꯐꯤ ꯑꯃꯨꯛꯇ ꯍꯣꯡꯗꯣꯛꯂꯨꯈꯤꯒꯦ꯫" "ꯍꯣꯏ ꯏꯃꯥ꯫" ꯊꯕꯥꯗꯣ ꯏꯃꯨꯡꯗ ꯆꯪꯗꯨꯅ ꯐꯤ ꯍꯣꯡꯗꯣꯛꯂꯝꯃꯤ, ꯑꯗꯨꯒ ꯃꯆꯥꯅꯨꯄꯤꯒ ꯑꯃꯥꯏꯕꯤ ꯇꯝꯄꯥꯛꯀꯤ ꯌꯨꯝꯗ ꯂꯥꯛꯂꯝꯃꯤ꯫ ꯑꯃꯥꯏꯕꯤ ꯇꯝꯄꯥꯛꯁꯨ ꯃꯥꯒꯤ ꯂꯥꯏꯁꯪ ꯑꯗꯨꯗ ꯂꯥꯏ ꯈꯨꯔꯨꯝꯒꯗꯕꯒꯤ ꯇꯧꯗꯨꯅ ꯂꯩꯔꯝꯃꯤ꯫ ꯊꯕꯥꯅ, "ꯏꯃꯥ ꯑꯃꯥꯏꯕꯤ, ꯅꯆꯥ ꯑꯩꯈꯣꯏ ꯂꯥꯛꯆꯔꯤꯌꯦ꯫" ꯑꯃꯥꯏꯕꯤ ꯇꯝꯄꯥꯛꯇꯣ ꯊꯕꯥꯒꯤ ꯃꯃꯥ ꯃꯆꯥꯗ ꯌꯦꯡꯗꯨꯅ, "ꯏꯆꯥꯁꯤꯡ ꯂꯥꯛꯂꯤꯗꯅ, ꯆꯪꯉꯣ, ꯆꯪꯉꯣ꯫" ꯊꯕꯥꯒ ꯊꯣꯏꯅꯨꯒꯁꯨ ꯆꯪꯂꯛꯇꯨꯅ ꯑꯃꯥꯏꯕꯤ ꯑꯗꯨꯅ ꯊꯥꯔꯤꯕ ꯐꯤꯗꯥ ꯑꯗꯨꯗ ꯐꯝꯂꯝꯃꯤ꯫ "ꯏꯃꯥꯒꯤ ꯅꯥꯛꯇ ꯂꯥꯛꯄꯕꯨ ꯀꯔꯤ ꯂꯩꯔꯕꯒꯦ?" "ꯏꯃꯥ, ꯃꯍꯥꯛꯁꯦ ꯑꯩꯒꯤ ꯏꯆꯥꯅꯨꯄꯤꯅꯤ꯫" ꯑꯁꯤ ꯍꯥꯏꯗꯨꯅ ꯋꯥꯔꯤ ꯄꯨꯝꯕ ꯊꯕꯥꯅ ꯇꯝꯄꯥꯛꯇ ꯇꯝꯂꯝꯃꯤ꯫ ꯇꯝꯄꯥꯛꯁꯨ ꯋꯥꯔꯤꯁꯤꯡ ꯑꯗꯨ ꯃꯨꯟꯅ ꯇꯥꯔꯤ꯫ ꯇꯝꯄꯥꯛꯅ ꯔꯥꯁꯤꯇꯣꯝꯕꯤꯒꯤ ꯃꯔꯝꯗ ꯂꯥꯏꯃꯤꯠ ꯊꯥꯟꯗꯨꯅ ꯌꯦꯡꯕꯗ ꯑꯁꯦꯡꯕ ꯄꯨꯝꯕ ꯈꯪꯂꯤ꯫ "ꯏꯃꯥ ꯏꯄꯦꯝꯃ, ꯅꯈꯣꯏꯒꯤ ꯅꯅꯦꯝ ꯑꯣꯏꯔꯤꯕꯤ ꯅꯨꯄꯤ ꯑꯁꯤꯗꯤ ꯑꯔꯥꯏꯕ ꯅꯨꯄꯤ ꯅꯠꯇꯦ꯫ ꯃꯄꯥꯅ ꯂꯥꯏꯅꯤ, ꯑꯗꯨꯒ ꯃꯃꯥꯅ ꯇꯥꯏꯕꯪꯅꯤ꯫ ꯃꯗꯨꯒꯤꯅꯤ ꯃꯍꯥꯛꯅ ꯅꯍꯥ ꯑꯣꯏꯗꯨꯅ ꯐꯖꯗꯨꯅ ꯑꯗꯨꯃꯛ ꯂꯩꯔꯤꯕꯁꯤ꯫" ꯊꯣꯏꯅꯨ ꯑꯃꯥꯏꯕꯤ ꯇꯝꯄꯥꯛꯇ ꯌꯦꯡꯗꯨꯅ, "ꯏꯃꯥ ꯃꯥꯏꯕꯤ, ꯃꯍꯩ ꯇꯧꯗꯨꯅ ꯊꯨꯅ ꯍꯅꯨꯕꯗꯤ ꯌꯥꯗꯕ꯭ꯔꯥ? ꯌꯥꯔꯕꯗꯤ ꯑꯝꯇ ꯇꯧꯕꯤꯌꯨ꯫ ꯅꯆꯥꯅ ꯏꯃꯥꯒꯤ ꯑꯋꯥꯃꯟ ꯃꯇꯤꯛ ꯆꯥꯅ ꯄꯤꯖꯒꯦ꯫" "ꯀꯔꯤꯒꯤ ꯌꯥꯗꯅꯤ? ꯏꯃꯥ ꯇꯧꯒꯦ, ꯀꯩꯁꯨ ꯋꯥꯒꯅꯨ꯫ ꯏꯆꯥꯁꯤꯗꯤꯅꯦ, ꯀꯔꯤꯃꯠꯇ ꯈꯟꯒꯅꯨ꯫" ꯑꯁꯤ ꯍꯥꯏꯗꯨꯅ ꯊꯨꯝꯗ ꯀꯔꯤ ꯀꯔꯤꯅꯣ ꯁꯣꯜꯂꯝꯃꯤ꯫ ꯁꯣꯟꯕ ꯂꯣꯏꯗꯨꯅ ꯊꯣꯏꯅꯨꯗ ꯌꯦꯡꯗꯨꯅ, "ꯕꯦꯝꯃ, ꯃꯁꯤꯒꯤ ꯊꯨꯝꯁꯦ ꯅꯪꯅ ꯅꯪꯒꯤ ꯅꯅꯦꯝꯄꯣꯛꯀꯤ ꯏꯟꯁꯥꯡꯗ ꯂꯣꯟꯅ ꯍꯥꯞꯀꯗꯕꯅꯤꯀꯣ꯫" "ꯍꯣꯏ ꯏꯃꯥ, ꯑꯩ ꯍꯥꯞꯆꯒꯦ꯫" ꯊꯣꯏꯅꯨꯅ ꯑꯃꯥꯏꯕꯤ ꯇꯝꯄꯥꯛꯇ ꯁꯦꯜ ꯃꯌꯥꯝ ꯑꯃ ꯀꯠꯂꯝꯃꯤ꯫ ꯑꯗꯨꯒ ꯃꯃꯥ ꯃꯆꯥꯗꯨ ꯆꯠꯈꯤꯔꯝꯃꯤ꯫ ꯑꯃꯥꯏꯕꯤ ꯇꯝꯄꯥꯛꯁꯨ ꯊꯣꯏꯅꯨꯅ ꯀꯠꯂꯝꯂꯤꯕ ꯁꯦꯜ ꯃꯌꯥꯝꯗꯨ ꯎꯕꯗ ꯌꯥꯝꯅ ꯍꯔꯥꯎꯔꯝꯃꯤ꯫ "ꯑꯁꯤꯒꯨꯝꯕ ꯃꯤ ꯈꯔ ꯌꯥꯝ ꯂꯥꯛꯑꯗꯤꯅꯦ, ꯅꯍꯥꯟꯅ ꯁꯦꯜ ꯄꯥꯏꯔꯅꯤ꯫ ꯉꯁꯤꯗꯤ ꯉꯥ ꯊꯣꯡꯉꯒ ꯑꯗꯨꯝ ꯆꯥꯒꯦ꯫ ꯀꯩꯊꯦꯜꯗ ꯆꯠꯇꯨꯅ ꯉꯥ ꯂꯩꯔꯨꯒꯦ꯫" ꯑꯁꯤ ꯍꯥꯏꯗꯨꯅ ꯑꯃꯥꯏꯕꯤ ꯇꯝꯄꯥꯛꯇꯨ ꯀꯩꯊꯦꯜ ꯆꯠꯈꯤ꯫ ꯊꯕꯥꯅ ꯊꯣꯏꯅꯨꯗ ꯑꯁꯨꯝꯅ ꯍꯥꯏꯔꯝꯃꯤ, "ꯏꯃꯥꯒꯤ ꯊꯣꯏꯅꯨ, ꯏꯃꯥ ꯑꯃꯥꯏꯕꯤꯅ ꯍꯥꯏꯔꯛꯄꯗꯣ ꯈꯪꯉꯅꯤꯗꯅ꯫ ꯊꯨꯝꯗꯣ ꯅꯅꯦꯝꯒꯤ ꯏꯟꯖꯥꯡ ꯑꯗꯨꯗ ꯍꯥꯞꯆꯤꯟꯗꯨꯅ ꯒꯣꯔꯣ ꯒꯣꯔꯣ ꯍꯦꯛꯇ ꯑꯣꯠꯈꯥꯏꯌꯨ꯫ ꯑꯗꯣ ꯑꯩꯈꯣꯏꯅ ꯇꯧꯔꯤꯕ ꯊꯕꯛꯁꯦ ꯑꯐꯕ ꯊꯕꯛꯂꯥ ꯐꯠꯇꯕ ꯊꯕꯛꯂꯥ ꯍꯥꯏꯕꯗꯣ ꯏꯃꯥ ꯈꯪꯗ꯭ꯔꯦ꯫" "ꯏꯃꯥ, ꯐꯠꯇꯕꯕꯨ ꯑꯣꯏꯒꯦꯔꯥ ꯑꯐꯕꯕꯨ ꯑꯣꯏꯒꯦꯔꯥ ꯑꯩꯗꯤ ꯇꯧꯔꯅꯤ꯫" "ꯑꯣ, ꯇꯧꯔꯣ, ꯇꯧꯔꯣ꯫" ꯊꯣꯏꯅꯨꯁꯨ ꯅꯨꯄꯥ ꯃꯌꯨꯝꯗ ꯍꯟꯈ꯭ꯔꯦ꯫ ꯊꯕꯥꯁꯨ ꯃꯌꯨꯝꯗ ꯍꯜꯂꯛꯂꯦ꯫ ꯃꯥꯡꯒꯣꯟꯗ ꯑꯉꯧ ꯑꯗꯨ ꯌꯥꯝꯅ ꯁꯥꯎꯅ ꯐꯝꯗꯨꯅ ꯂꯩꯔꯤꯕꯗꯨ ꯊꯕꯥꯅ ꯎꯔꯝꯃꯤ꯫ ꯃꯗꯨ ꯎꯕꯗ ꯊꯕꯥꯗꯣ ꯃꯄꯨꯔꯣꯏꯕ ꯎꯗꯅꯕ ꯌꯥꯝꯅ ꯊꯨꯅ ꯃꯔꯨꯝ ꯑꯃꯗ ꯂꯣꯠꯂꯝꯃꯤ꯫ ꯊꯕꯥꯗꯣ ꯌꯥꯝꯅꯁꯨ ꯄꯥꯈꯠꯂꯝꯃꯤ꯫ ꯍꯨꯔꯥꯟꯕꯤ ꯑꯃꯒꯨꯝꯅ ꯃꯔꯨꯝ ꯑꯃꯗꯒꯤ ꯆꯦꯞꯊꯗꯨꯅ ꯌꯦꯡꯗꯨꯅ ꯃꯆꯤꯟꯗ ꯑꯁꯨꯝꯅ ꯍꯥꯏꯖꯔꯝꯃꯤ, "ꯃꯣꯏ ꯃꯄꯥꯁꯤꯗꯤ ꯌꯥꯝꯅ ꯁꯥꯎꯕ ꯃꯥꯜꯂꯤ꯫ ꯃꯥꯅ ꯁꯨꯃꯥꯏꯅ ꯁꯥꯎꯔꯗꯤ ꯑꯗꯨꯝ ꯆꯩ ꯆꯥꯔꯗꯕꯅꯤ꯫ ꯉꯁꯤꯗꯤ ꯆꯩ ꯆꯥꯕ ꯁꯣꯏꯗ꯭ꯔꯦꯗꯅ꯫ ꯑꯩꯕꯨ ꯏꯄꯥꯝꯗ ꯑꯣꯏꯅ ꯆꯠꯂꯁꯤꯔꯅꯦ? ꯆꯩ ꯆꯥꯒꯗꯕꯒꯤ ꯁꯔꯨꯛ ꯏꯄꯥꯝꯗ ꯆꯠꯄꯅ ꯐꯩꯗ꯫" ꯑꯁꯤ ꯈꯟꯗꯨꯅ ꯇꯞꯅ ꯃꯃꯥꯏ ꯂꯩꯗꯨꯅ ꯆꯠꯀꯦ ꯍꯥꯏꯅ ꯇꯧꯔꯝꯃꯤ꯫ ꯑꯗꯨꯕꯨ ꯑꯉꯧꯅ ꯎꯈꯤꯔꯝꯃꯤ꯫ "ꯍꯩ, ꯅꯪ ꯀꯗꯥꯏꯗꯅꯣ?" ꯊꯕꯥꯗꯨ ꯌꯥꯝ ꯀꯤꯅ ꯃꯥꯏꯗꯨ ꯇꯞꯅ ꯂꯩꯁꯤꯜꯂꯛꯏ꯫ ꯊꯕꯥ ꯅꯣꯛꯁꯤꯟꯅꯗꯨꯅ, "ꯃꯣꯏ ꯃꯄꯥꯅ ꯆꯥꯅꯅꯕ ꯄꯣꯠꯐꯝꯗꯒꯤ ꯁꯤꯡꯖꯨ ꯂꯩꯔꯨꯒꯦ ꯍꯥꯏꯅ ꯇꯧꯕꯅꯤ꯫" "ꯑꯩ ꯍꯜꯂꯛꯄꯗ ꯌꯨꯝꯗ ꯂꯩꯔꯝꯗ꯭ꯔꯤꯕꯗꯤ ꯅꯪ ꯀꯥꯏ ꯆꯠꯂꯨꯏ? ꯍꯥ? ꯂꯩꯀꯥꯏ ꯀꯣꯏꯗꯨꯅ ꯃꯤꯋꯥ ꯉꯥꯡꯅꯔꯨꯔꯤꯕ꯭ꯔꯣ? ꯑꯩꯅ ꯅꯪꯉꯣꯟꯗ ꯂꯩꯀꯥꯏ ꯀꯣꯏꯗꯨꯅ ꯃꯤꯋꯥ ꯉꯥꯡꯅꯕ ꯄꯥꯝꯗꯦ ꯍꯥꯏꯗꯨꯅ ꯍꯥꯏꯕ ꯅꯠꯇ꯭ꯔꯣ?" ꯑꯁꯤ ꯍꯥꯏꯗꯨꯅ ꯃꯅꯥꯛꯇ ꯂꯩꯔꯤꯕ ꯆꯩ ꯑꯃ ꯂꯧꯗꯨꯅ ꯐꯨꯒꯦ ꯇꯧꯔꯝꯃꯤ꯫ ꯊꯕꯥ ꯄꯥꯈꯠꯅ, "ꯍꯣ ꯃꯣꯏ ꯃꯄꯥ, ꯂꯩꯀꯥꯏꯗ ꯆꯠꯂꯒ ꯃꯤꯋꯥ ꯉꯥꯡꯅꯔꯨꯕ ꯅꯠꯇꯤꯌꯦ꯫ ꯃꯤꯋꯥ ꯉꯥꯡꯅꯔꯒ ꯀꯩꯗꯧꯅꯗꯣꯏꯅꯣ? ꯁꯦꯜꯁꯨ ꯐꯪꯕ ꯅꯠꯇꯦ꯫ ꯅꯆꯥꯅꯨꯄꯤꯒ ꯊꯕꯛ ꯑꯃ ꯆꯠꯃꯤꯟꯅꯔꯨꯕꯅꯤ꯫" "ꯅꯪꯗꯤ ꯅꯆꯥꯅꯨꯄꯤꯒꯗꯤ ꯀꯔꯤ ꯊꯕꯛ ꯆꯠꯃꯤꯟꯅꯔꯨꯔꯤꯕ?" ꯊꯕꯥꯅ ꯑꯁꯦꯡꯕ ꯄꯨꯝꯕ ꯃꯥꯒꯤ ꯅꯨꯄꯥꯗ ꯍꯥꯏꯔꯝꯃꯤ꯫ ꯃꯥꯒꯤ ꯅꯨꯄꯤꯅ ꯍꯥꯏꯔꯤꯕꯗꯨ ꯇꯥꯕꯗ ꯑꯉꯧꯗꯨ ꯍꯦꯟꯅ ꯁꯥꯎꯅꯤꯡꯂꯛꯂꯝꯃꯤ꯫ ꯈꯪꯍꯧꯗꯦ, ꯃꯈꯨꯠꯇ ꯄꯥꯏꯔꯤꯕ ꯂꯤꯆꯩ ꯑꯗꯨꯅ ꯃꯥꯒꯤ ꯅꯨꯄꯤꯒꯤ ꯃꯌꯥꯡꯂꯦꯟ ꯑꯗꯨꯗ ꯁꯦꯠ ꯁꯦꯠ ꯀꯜꯂꯝꯃꯤ꯫ ꯑꯗꯨꯒ ꯍꯥꯏꯔꯛꯏ, "ꯅꯨꯄꯤ ꯅꯣꯏꯅ ꯃꯤꯒꯤ ꯌꯨꯝ ꯊꯨꯒꯥꯏꯕ ꯑꯁꯨꯛ ꯌꯥꯝꯅ ꯄꯥꯝꯂꯤꯕꯁꯤ ꯀꯔꯤꯒꯤꯅꯣ? ꯈꯤꯇꯪ ꯇꯧꯕꯒꯤꯁꯨ ꯑꯃꯥꯏꯕ ꯑꯃꯥꯏꯕꯤ ꯇꯥꯟꯅꯗꯧꯒꯤ꯫ ꯃꯤꯒꯤ ꯅꯨꯡꯁꯤ ꯆꯥꯟꯅꯅ ꯂꯩꯔꯝꯕ ꯏꯃꯨꯡꯗꯣ ꯊꯨꯒꯥꯏꯔꯒ ꯅꯣꯏꯒꯤ ꯀꯔꯤ ꯀꯥꯟꯅꯕꯅꯣ? ꯅꯆꯥꯅꯨꯄꯤ ꯑꯗꯨꯁꯨ ꯃꯃꯥ ꯅꯪ ꯂꯧꯗꯅ ꯑꯃꯥꯏꯕ ꯑꯃꯥꯏꯕꯤ ꯌꯦꯡꯕ ꯍꯧꯔꯦꯗꯅ꯫ ꯃꯤꯒꯤ ꯌꯨꯝ ꯊꯨꯒꯥꯏꯅꯕ ꯁꯤꯟꯕ ꯅꯪꯗꯤꯅꯦ, ꯍꯥꯟꯅ ꯐꯨꯔꯒ ꯐꯒꯗꯕꯅꯤ꯫" ꯑꯁꯤ ꯍꯥꯏꯔꯒ ꯑꯉꯧꯅ ꯃꯥꯒꯤ ꯅꯨꯄꯤ ꯊꯕꯥꯕꯨ ꯐꯨꯔꯝꯃꯤ꯫ ꯊꯕꯥ ꯃꯥꯒꯤ ꯅꯨꯄꯥꯅ ꯐꯨꯕ ꯑꯗꯨꯗ ꯅꯥꯔꯗꯨꯅ, "ꯃꯣꯏ ꯃꯄꯥ, ꯑꯩ ꯂꯥꯟꯖꯔꯦ꯫ ꯑꯩ ꯑꯃꯨꯛ ꯍꯟꯅ ꯏꯆꯥꯅꯨꯄꯤꯗꯣ ꯑꯃꯥꯏꯕꯤ ꯌꯦꯡꯉꯁꯦꯅ ꯑꯩ ꯍꯥꯏꯔꯔꯣꯏꯌꯦ꯫" ꯅꯨꯃꯤꯠꯁꯨ ꯇꯥꯔꯦ꯫ ꯊꯣꯏꯅꯨꯗꯨ ꯆꯥꯛ ꯉꯟꯅ ꯊꯣꯡꯂꯝꯃꯤ꯫ ꯊꯣꯏꯅꯨꯅ ꯃꯅꯦꯝꯒꯤ ꯑꯦꯟꯁꯥꯡ ꯑꯗꯨꯗ ꯑꯃꯥꯏꯕꯤꯅ ꯄꯤꯔꯛꯄ ꯊꯨꯝ ꯑꯗꯨ ꯍꯥꯞꯆꯤꯜꯂꯝꯃꯤ꯫ ꯑꯗꯨꯒ ꯆꯥꯛ ꯆꯥꯅꯅꯕ ꯇꯧꯔꯝꯃꯤ꯫ ꯃꯈꯣꯏꯁꯨ ꯆꯥꯛ ꯆꯥꯕ ꯆꯪꯂꯛꯂꯗꯨꯅ ꯆꯥꯛ ꯑꯗꯨ ꯆꯥꯔꯝꯃꯤ꯫ ꯔꯥꯁꯤꯇꯣꯝꯕꯤꯅ, "ꯉꯁꯤꯒꯤ ꯏꯃꯧꯒꯤ ꯑꯦꯟꯁꯥꯡ ꯑꯁꯤꯗꯤ ꯑꯣꯟꯊꯣꯛꯅ ꯍꯥꯎꯈ꯭ꯔꯦꯗ꯫ ꯏꯃꯥ, ꯂꯩꯍꯧꯔꯤꯌꯦ, ꯍꯥꯄꯛꯈꯣꯔꯥ?" "ꯌꯥꯔꯦ, ꯌꯥꯔꯦ, ꯍꯥꯄꯛꯑꯅꯨ꯫ ꯆꯥꯛꯀ ꯌꯥꯝꯅ ꯆꯥꯕ ꯌꯥꯕ ꯅꯠꯇꯦꯀꯣ, ꯑꯃꯨꯛ ꯅꯣꯏꯈꯤꯅꯤ꯫ ꯊꯣꯏꯅꯨꯅ ꯃꯕꯨꯛꯅꯤꯡꯗ ꯑꯁꯨꯝꯅ ꯈꯜꯂꯝꯃꯤ, "ꯅꯣꯏꯅꯤ ꯀꯥꯏꯅꯁꯨ ꯄꯥꯈꯠꯂꯤ꯫ ꯅꯍꯥ ꯁꯥꯖꯅꯤꯡꯕꯤ ꯍꯅꯨꯕꯤ ꯅꯪ, ꯍꯌꯦꯡꯗꯤ ꯈꯪꯅꯤꯗꯅ, ꯅꯃꯥꯏ ꯅꯃꯤꯠꯇꯣ ꯂꯥꯏꯊꯨꯡ ꯄꯛꯂꯅꯤꯕ꯫" ꯑꯁꯤ ꯈꯟꯗꯨꯅ ꯊꯣꯏꯅꯨ ꯌꯥꯝꯅ ꯍꯔꯥꯎꯔꯝꯃꯤ꯫ ꯆꯥꯛꯁꯨ ꯇꯣꯛꯂꯗꯨꯅ ꯇꯨꯝꯕ ꯆꯪꯅꯈ꯭ꯔꯦ꯫ ꯊꯣꯏꯅꯨꯁꯨ ꯂꯨꯈꯥꯛ ꯆꯒꯨꯝ ꯑꯗꯨ ꯁꯦꯡꯖꯤꯟꯗꯨꯅ ꯃꯈꯣꯏꯒꯤ ꯀꯥꯗ ꯆꯪꯂꯛꯇꯨꯅ ꯋꯥꯈꯜ ꯅꯨꯡꯉꯥꯏꯅ ꯇꯨꯝꯈꯤꯔꯝꯃꯤ꯫ ꯃꯊꯪꯒꯤ ꯅꯨꯃꯤꯠꯅꯤ꯫ ꯊꯣꯏꯅꯨꯗꯨ ꯃꯅꯦꯝꯒꯤ ꯃꯃꯥꯏ ꯑꯗꯨ ꯂꯥꯏꯊꯨꯡ ꯄꯛꯂꯝꯂꯅꯤ ꯈꯟꯗꯨꯅ ꯌꯥꯝꯅ ꯍꯔꯥꯎꯔꯝꯃꯤ꯫ ꯇꯟꯖꯥ ꯑꯗꯨꯗ ꯔꯥꯁꯤꯇꯣꯝꯕꯤꯁꯨ ꯍꯧꯒꯠꯂꯗꯨꯅ ꯊꯣꯔꯛꯏ꯫ ꯊꯣꯏꯅꯨꯗꯨ ꯃꯅꯦꯝ ꯎꯕꯗ ꯄꯨꯡꯉꯛ ꯉꯛꯂꯤ꯫ ꯍꯥꯟꯅꯗꯒꯤ ꯍꯦꯟꯅ ꯅꯍꯥ ꯑꯣꯏꯊꯣꯛꯂꯝꯃꯤ꯫ ꯃꯗꯨ ꯎꯕꯗ ꯊꯣꯏꯅꯨꯗꯤ ꯁꯥꯎꯅꯤꯡꯕꯅ ꯂꯣꯏꯔꯝꯃꯤ꯫ ꯊꯣꯏꯅꯨ ꯃꯥꯒꯤ ꯅꯨꯄꯥꯗ ꯃꯄꯥꯝꯗ ꯆꯠꯇꯕ ꯌꯥꯗ꯭ꯔꯦ ꯍꯥꯏꯔꯝꯗꯨꯅ ꯆꯠꯈꯤꯔꯝꯃꯤ꯫ ꯊꯣꯏꯅꯨ ꯃꯌꯨꯝ ꯍꯦꯛ ꯌꯧꯕꯒ ꯃꯃꯥꯕꯨ ꯀꯧ ꯀꯧꯗꯨꯅ ꯆꯪꯂꯛꯏ꯫ ꯃꯆꯥꯒꯤ ꯈꯣꯟꯖꯦꯜ ꯇꯥꯕ ꯑꯗꯨꯗ ꯊꯕꯥꯗꯨ ꯃꯈ꯭ꯋꯥꯡ ꯑꯗꯨ ꯄꯥꯏꯗꯨꯅ ꯊꯣꯛꯂꯛꯏ꯫ "ꯑꯌꯣ, ꯌꯣ, ꯌꯣ, ꯌꯣ꯫ ꯅꯪ ꯑꯃꯨꯛ ꯂꯥꯛꯂꯕ꯭ꯔꯥ? ꯀꯩꯗꯧꯔꯒꯦ ꯏꯃꯥ? ꯅꯈ꯭ꯋꯥꯡ ꯄꯥꯏꯗꯨꯅ ꯊꯣꯔꯛꯏꯗꯨꯕꯣ?" "ꯏꯃꯥ, ꯏꯃꯥ ꯑꯃꯥꯏꯕꯤꯅ ꯄꯤꯔꯛꯄ ꯊꯨꯝꯗꯣ ꯍꯥꯞꯂꯨꯕꯗꯒꯤ ꯑꯩꯈꯣꯏ ꯏꯅꯦꯝꯄꯣꯛꯇꯣ ꯑꯃꯨꯛꯀ ꯍꯦꯟꯅ ꯅꯍꯥ ꯑꯣꯏꯊꯣꯛꯈ꯭ꯔꯦ꯫ ꯉꯔꯥꯡ ꯃꯥꯅꯗꯤ ꯅꯍꯥ ꯑꯣꯏꯔꯣꯏ ꯍꯥꯏ, ꯁꯦꯜꯁꯨ ꯃꯌꯥꯝ ꯑꯃ ꯇꯤꯡꯍꯜꯂꯒ꯫ ꯏꯃꯥ, ꯂꯣꯏꯁꯤꯜꯂꯣ, ꯑꯃꯥꯏꯕꯤꯗꯨꯒꯤ ꯃꯅꯥꯛꯇ ꯑꯝꯇ ꯆꯠꯂꯨꯁꯦꯕ꯫" ꯇꯟꯖꯥ ꯑꯗꯨꯗ ꯑꯉꯧ ꯑꯗꯨ ꯏꯃꯨꯡꯗꯒꯤ ꯊꯣꯔꯛꯏ꯫ "ꯏꯄꯥꯒꯤ ꯊꯣꯏꯅꯨ, ꯅꯪꯅ ꯇꯧꯔꯤꯕꯗꯣ ꯏꯄꯥ ꯄꯥꯝꯗꯦꯀꯣ꯫ ꯅꯪꯁꯦ ꯑꯩꯒꯤ ꯏꯆꯥ ꯑꯣꯏꯖꯔꯕꯁꯨ ꯏꯃꯨꯡ ꯑꯗꯨꯒꯤ ꯃꯧ ꯑꯣꯏꯈ꯭ꯔꯕꯅꯤ꯫ ꯅꯪꯅ ꯏꯃꯨꯡ ꯑꯗꯨꯒꯤ ꯑꯐꯕ ꯇꯧꯔꯤꯕ ꯃꯈꯩ ꯅꯪꯒꯤ ꯑꯐꯕ ꯑꯣꯏꯒꯅꯤ꯫ ꯅꯪꯅ ꯐꯠꯇꯕ ꯇꯧꯔꯒꯅ ꯅꯪꯒꯤꯁꯨ ꯐꯠꯇꯕ ꯑꯣꯏꯒꯅꯤ꯫ ꯃꯤꯑꯣꯏꯕꯒꯤ ꯁꯛꯅ ꯃꯤ ꯑꯃꯒꯤ ꯃꯒꯨꯟ ꯂꯦꯞꯀꯗꯕ ꯅꯠꯇꯦ꯫ ꯊꯃꯣꯏ ꯁꯦꯡꯕ, ꯃꯤꯅꯨꯡꯁꯤ ꯆꯥꯎꯕ ꯑꯗꯨꯅꯤ ꯃꯔꯨ ꯑꯣꯏꯔꯤꯕꯗꯤ꯫ ꯏꯆꯥꯒꯤ ꯑꯐꯕ ꯃꯒꯨꯟ ꯑꯗꯨꯕꯨ ꯃꯤꯅ ꯁꯣꯟꯅꯍꯜꯂꯨ, ꯃꯗꯨꯅ ꯅꯃꯥ ꯅꯄꯥ ꯑꯣꯏꯔꯤꯕ ꯑꯩꯈꯣꯏꯁꯨ ꯃꯤꯌꯥꯝ ꯃꯃꯥꯡꯗ ꯆꯥꯎꯊꯣꯛꯆꯒꯗꯧꯔꯤꯕꯅꯤ꯫" ꯃꯄꯥꯅ ꯑꯗꯨꯝꯅ ꯍꯥꯏꯕꯗꯨꯗ ꯊꯣꯏꯅꯨꯗꯨ ꯋꯥꯈꯜ ꯇꯥꯔꯛꯂꯝꯃꯤ꯫ ꯅꯨꯃꯤꯠ ꯑꯁꯤꯗꯒꯤ ꯊꯣꯏꯅꯨ ꯃꯅꯦꯝꯗ ꯑꯃꯨꯛ ꯍꯟꯅ ꯁꯥꯎꯈꯤꯗ꯭ꯔꯦ꯫ ꯃꯅꯦꯝ ꯃꯀꯨ ꯃꯄꯨꯔꯣꯏꯕꯒꯤ ꯁꯦꯕꯥ ꯅꯤꯡꯊꯤꯅ ꯇꯧꯗꯨꯅ ꯏꯪꯅ ꯆꯤꯛꯅ ꯅꯨꯡꯉꯥꯏꯅ ꯄꯥꯟꯈꯤꯔꯝꯃꯤ꯫